ꯃꯃꯥꯡꯉꯩꯗ ꯖꯥꯗꯨ ꯍꯩꯕ ꯅꯨꯄꯥ ꯑꯃꯈꯛ ꯂꯩꯔꯝꯃꯤ꯫ ꯃꯍꯥꯛꯁꯤ ꯌꯥꯝꯅ ꯂꯥꯏꯔꯕ ꯅꯨꯄꯥ ꯑꯃꯒꯤ ꯁꯛꯐꯝ ꯂꯧꯔꯒ ꯌꯨꯝ ꯑꯃꯗꯒꯤ ꯌꯨꯝ ꯑꯃꯗ ꯆꯥꯛꯅꯤꯕ ꯆꯠꯂꯝꯃꯤ꯫ ꯑꯗꯨꯒ ꯃꯁꯛ ꯃꯇꯧ ꯐꯖꯕꯤ ꯅꯨꯄꯤ ꯊꯦꯡꯅꯔꯕꯗꯤ ꯍꯦꯛꯇ ꯐꯥꯔꯝꯃꯤ꯫ ꯃꯍꯥꯛꯅ ꯑꯁꯨꯝꯅ ꯅꯨꯄꯤ ꯐꯥꯔꯒ ꯄꯨꯔꯛꯄꯁꯤ ꯀꯅꯥꯃꯠꯇꯅ ꯈꯪꯗꯦ꯫ ꯃꯔꯝꯗꯤ ꯃꯍꯥꯛꯀꯤ ꯃꯤꯇ꯭ꯔꯪꯒꯤ ꯁꯛꯇꯤꯅ ꯐꯥꯔꯤꯕ ꯅꯨꯄꯤꯗꯨ ꯌꯥꯝꯅ ꯑꯆꯧꯕ ꯊꯨꯝꯃꯣꯛ ꯑꯃꯗ ꯍꯥꯞꯂꯒ ꯁꯨꯝꯂꯒ ꯄꯨꯈꯤ꯫ ꯅꯣꯡꯃꯗꯤ ꯖꯥꯗꯨ ꯍꯩꯕ ꯅꯨꯄꯥ ꯑꯁꯤꯅ ꯃꯁꯛ ꯃꯇꯧ ꯌꯥꯝꯅ ꯐꯖꯕꯤ ꯂꯩꯁꯥꯕꯤ ꯑꯍꯨꯝꯈꯛ ꯌꯨꯝ ꯑꯃꯗ ꯄꯨꯟꯅ ꯂꯩꯔꯦ ꯍꯥꯏꯕꯁꯤ ꯈꯪꯂꯝꯃꯤ꯫ ꯑꯗꯨꯅ ꯃꯍꯥꯛꯅ ꯍꯥꯏꯔꯤꯕ ꯌꯨꯝ ꯑꯁꯤꯗ ꯆꯥꯛꯅꯤꯕ ꯁꯥꯔꯒ ꯂꯥꯛꯂꯝꯃꯤ꯫ ꯑꯗꯨꯒ ꯌꯨꯝꯗꯨꯗ ꯍꯦꯛ ꯌꯧꯕꯒ ꯀꯔꯤ ꯀꯔꯤꯅꯣ ꯈꯔ ꯅꯤꯔꯝꯃꯤ꯫ ꯃꯇꯝ ꯑꯗꯨꯗ ꯏꯃꯨꯡꯗꯨꯗꯒꯤ ꯂꯩꯁꯥꯕꯤ ꯑꯍꯜꯗꯨ ꯊꯣꯔꯛꯇꯨꯅ ꯆꯥꯅꯕ ꯈꯔ ꯆꯥꯛꯅꯤꯕ ꯑꯗꯨꯒꯤ ꯊꯨꯝꯃꯣꯛꯇ ꯍꯥꯞꯀꯦ ꯇꯧꯔꯝꯃꯤ꯫ ꯑꯗꯨꯕꯨ ꯈꯪꯍꯧꯗꯦ ꯅꯨꯄꯥꯗꯨꯒꯤ ꯖꯥꯗꯨꯗꯨꯅ ꯁꯨꯝꯈꯤꯗꯨꯅ ꯑꯆꯧꯕ ꯊꯨꯝꯃꯣꯛ ꯑꯗꯨꯗ ꯅꯨꯄꯤꯗꯨ ꯈꯨꯗꯛꯇ ꯀꯥꯈꯠꯂꯒ ꯇꯨꯃꯤꯟꯅ ꯐꯝꯈ꯭ꯔꯦ꯫ ꯑꯗꯨꯗꯒꯤꯗꯤ ꯖꯥꯗꯨ ꯍꯩꯕ ꯅꯨꯄꯥꯗꯨꯅ ꯂꯩꯁꯥꯕꯤꯗꯨ ꯊꯨꯝꯃꯣꯛꯇ ꯍꯥꯞꯆꯤꯜꯂꯒ ꯊꯣꯡꯒꯠꯂꯒ ꯄꯨꯈꯤꯗꯨꯅ ꯃꯍꯥꯛꯀꯤ ꯂꯩꯐꯝ ꯎꯃꯪꯂꯣꯝꯗ ꯆꯠꯈꯤꯔꯝꯃꯤ꯫ ꯖꯥꯗꯨ ꯍꯩꯕ ꯅꯨꯄꯥꯗꯨꯒꯤ ꯌꯨꯝ ꯑꯗꯨꯗ ꯅꯨꯄꯤꯗꯨ ꯅꯨꯃꯤꯠ ꯈꯔꯅꯤꯗꯤ ꯅꯨꯡꯉꯥꯏꯅ ꯊꯝꯕꯤꯔꯝꯃꯤ꯫ ꯃꯍꯥꯛꯅ ꯑꯄꯥꯝꯕꯇ ꯄꯤꯔꯝꯃꯤ꯫ ꯑꯁꯨꯝꯅ ꯅꯨꯃꯤꯠ ꯈꯔꯅꯤ ꯂꯩꯔꯕꯒꯤ ꯃꯇꯨꯡꯗ ꯖꯥꯗꯨ ꯍꯩꯕ ꯅꯨꯄꯥꯗꯨꯅ ꯂꯩꯁꯥꯕꯤ ꯑꯗꯨꯗ ꯍꯥꯏꯔꯛꯏ, "ꯑꯩꯒꯤ ꯅꯨꯡꯁꯤꯕꯤ, ꯑꯩ ꯊꯕꯛ ꯑꯃ ꯆꯠꯊꯣꯛꯄ ꯇꯥꯔꯦ꯫ ꯀꯨꯏꯔꯣꯏ, ꯊꯨꯅ ꯍꯜꯂꯛꯀꯅꯤ꯫ ꯁꯦ, ꯃꯁꯤ ꯌꯨꯝꯁꯤꯒꯤ ꯂꯩꯔꯤꯕ ꯀꯥꯁꯤꯡ ꯑꯁꯤꯒꯤ ꯁꯣꯁꯤꯡꯅꯤ꯫ ꯅꯪꯅ ꯆꯪꯅꯤꯡꯕ ꯀꯥꯁꯤꯡꯁꯤꯗ ꯆꯪꯕ ꯌꯥꯒꯅꯤ꯫ ꯑꯗꯨꯕꯨ ꯁꯣ ꯃꯆꯥ ꯄꯥꯟꯕ ꯀꯥꯁꯤꯃꯗꯤ ꯆꯪꯕ ꯌꯥꯗꯦꯀꯣ꯫ ꯃꯁꯤꯒꯤ ꯀꯥꯁꯤꯒꯤ ꯊꯣꯡꯁꯤ ꯍꯥꯡꯂꯨꯔꯕꯗꯤ ꯅꯪ ꯑꯋꯥꯕ ꯇꯥꯒꯅꯤ." ꯑꯁꯨꯝꯅ ꯍꯥꯏꯔꯝꯂꯒ ꯅꯨꯄꯥ ꯑꯗꯨꯅ ꯌꯦꯔꯨꯝ ꯑꯃꯈꯛ ꯄꯨꯊꯣꯔꯛꯇꯨꯅ ꯌꯦꯔꯨꯝꯗꯨ ꯆꯦꯛꯁꯤꯟꯅ ꯊꯝꯅꯅꯕ ꯀꯥꯏꯍꯟꯗꯅꯕ ꯍꯥꯏꯔꯝꯃꯤ꯫ ꯀꯔꯤꯒꯨꯝꯕ ꯌꯦꯔꯨꯝꯗꯨ ꯀꯥꯏꯈ꯭ꯔꯕꯗꯤ ꯈꯨꯗꯣꯡꯊꯤꯕ ꯊꯣꯛꯀꯅꯤ ꯍꯥꯏꯅ ꯌꯥꯝꯅ ꯆꯦꯛꯁꯤꯟꯅ ꯍꯥꯏꯔꯝꯃꯤ꯫ ꯂꯩꯁꯥꯕꯤ ꯑꯗꯨꯅ ꯁꯣꯁꯤꯡ ꯑꯗꯨꯒ ꯌꯦꯔꯨꯝ ꯑꯗꯨꯒ ꯂꯧꯍꯧꯔꯝꯃꯤ꯫ ꯑꯗꯨꯒ ꯅꯨꯄꯥ ꯑꯗꯨꯗꯤ ꯆꯠꯈ꯭ꯔꯦ꯫ ꯅꯨꯄꯥꯗꯨ ꯆꯠꯈ꯭ꯔꯕ ꯃꯇꯨꯡꯗ ꯌꯨꯝꯗꯨꯒꯤ ꯂꯩꯔꯤꯕ ꯀꯥꯁꯤꯡꯗꯨ ꯁꯣ ꯃꯊꯪ ꯃꯊꯪ ꯍꯥꯡꯂꯒ ꯌꯦꯡꯂꯝꯃꯤ꯫ ꯑꯉꯛꯄꯅꯤ, ꯀꯥꯁꯤꯡꯗꯨ ꯁꯅꯥ ꯂꯨꯄꯥꯒꯤ ꯂꯩꯇꯦꯡꯅ ꯄꯤꯛ ꯍꯦꯛ ꯊꯜꯂꯦ꯫ ꯑꯁꯨꯝꯅ ꯃꯊꯪ ꯃꯊꯪ ꯌꯦꯡꯂꯛꯄꯅ ꯁꯣ ꯃꯆꯥ ꯄꯥꯟꯕ ꯀꯥꯗꯨꯒꯤ ꯃꯅꯨꯡꯗꯨ ꯀꯔꯤ ꯂꯩꯕꯖꯥꯠꯅꯣ ꯍꯥꯏꯕꯁꯤ ꯈꯪꯅꯤꯡꯂꯝꯃꯤ꯫ ꯃꯔꯝ ꯑꯗꯨꯅ ꯈꯪꯅꯤꯡꯕꯅ ꯍꯦꯟꯃꯟꯈꯤꯕꯅ ꯀꯥꯗꯨ ꯁꯣ ꯍꯦꯛ ꯍꯥꯡꯗꯣꯛꯂꯨꯔꯦ꯫ ꯑꯗꯨꯒ ꯀꯥꯗꯨꯒꯤ ꯃꯅꯨꯡꯗ ꯆꯪꯈ꯭ꯔꯦ꯫ ꯃꯅꯨꯡꯗ ꯂꯩꯔꯝꯂꯤꯕꯁꯤꯡꯗꯨ ꯎꯕ ꯃꯇꯝꯗ ꯂꯩꯁꯥꯕꯤꯗꯨ ꯉꯛꯄꯅ ꯈꯝ ꯊꯦꯡꯈ꯭ꯔꯦ꯫ ꯀꯤꯕꯅꯁꯨ ꯊꯛ ꯊꯛ ꯅꯤꯛꯂꯝꯃꯤ꯫ ꯃꯤ ꯑꯁꯤꯕ ꯃꯀꯣꯛ ꯌꯥꯎꯗꯕ ꯄꯠꯊꯔꯕ ꯍꯛꯆꯥꯡ ꯀꯌꯥꯁꯨ ꯂꯩꯔꯝꯈꯤ꯫ ꯑꯗꯨꯒ ꯁꯤꯡꯖꯪ ꯑꯃꯒ ꯑꯆꯧꯕ ꯁꯗꯟ ꯑꯃꯒꯁꯨ ꯇꯥꯔꯒ ꯂꯩꯔꯝꯈꯤ꯫ ꯃꯇꯝ ꯑꯗꯨꯗ ꯂꯩꯁꯥꯕꯤꯗꯨ ꯀꯤꯃꯟꯈꯤꯕꯅ ꯄꯥꯈꯠꯄ ꯍꯦꯟꯃꯟꯈꯤꯕꯅ ꯃꯈꯨꯠꯇ ꯄꯥꯏꯔꯤꯕ ꯌꯦꯔꯨꯝꯗꯨ ꯃꯤ ꯑꯁꯤꯕ ꯑꯗꯨꯗ ꯄꯣꯞ ꯂꯥꯎꯅ ꯇꯥꯁꯤꯜꯂꯤ꯫ ꯌꯥꯝꯅ ꯊꯨꯅ ꯌꯦꯔꯨꯝꯗꯨ ꯈꯨꯟꯒꯠꯂꯒ ꯃꯗꯨꯕꯨ ꯇꯩꯊꯣꯛꯂꯝꯃꯤ꯫ ꯑꯗꯨꯒ ꯀꯥꯗꯨꯗꯒꯤ ꯌꯥꯝꯅ ꯊꯨꯅ ꯌꯥꯡꯅ ꯊꯣꯔꯛꯂꯝꯃꯤ꯫ ꯃꯊꯪꯒꯤ ꯅꯨꯃꯤꯠꯇ ꯅꯨꯄꯥꯗꯨ ꯍꯜꯂꯛꯂꯝꯃꯤ꯫ ꯃꯍꯥꯛꯅ ꯍꯦꯛ ꯍꯜꯂꯛꯄꯒ ꯅꯨꯄꯤ ꯑꯗꯨꯗ ꯃꯥꯅ ꯄꯤꯔꯝꯕ ꯌꯦꯔꯨꯝ ꯑꯃꯗꯤ ꯁꯣꯗꯨ ꯍꯪꯂꯛꯂꯝꯃꯤ꯫ ꯃꯗꯨꯗ ꯅꯨꯄꯤ ꯑꯗꯨꯅ ꯌꯦꯔꯨꯝꯒ ꯁꯣꯒꯗꯨ ꯄꯤꯔꯝꯃꯤ꯫ ꯌꯦꯔꯨꯝꯗꯨꯗ ꯑꯉꯥꯡꯕ ꯃꯆꯨ ꯈꯔ ꯈꯔ ꯉꯥꯡꯂꯤ ꯉꯥꯡꯂꯤ ꯇꯩꯔꯤꯕꯗꯨ ꯎꯕ ꯃꯇꯝꯗ ꯅꯨꯄꯤꯗꯨ ꯆꯪꯒꯅꯨ ꯍꯥꯏꯔꯝꯕ ꯀꯥꯗꯨꯗ ꯆꯪꯂꯨꯔꯦ ꯍꯥꯏꯕꯁꯤ ꯅꯨꯄꯥꯗꯨꯅ ꯈꯪꯂꯝꯃꯤ꯫ ꯃꯔꯝ ꯑꯗꯨꯅ ꯖꯥꯗꯨ ꯍꯩꯕ ꯅꯨꯄꯥ ꯑꯗꯨꯅ ꯍꯥꯏꯔꯛꯂꯝꯃꯤ, "ꯅꯍꯥꯛ ꯑꯩꯅ ꯆꯪꯒꯅꯨ ꯍꯥꯏꯕ ꯀꯥꯗꯨꯗ ꯆꯪꯂꯨꯔꯤꯕ ꯀꯔꯤꯒꯤ? ꯍꯧꯖꯤꯛꯇꯤ ꯅꯍꯥꯛꯀꯤ ꯑꯔꯣꯏꯕ ꯍꯥꯏꯕꯗꯨ ꯑꯣꯏꯔꯦ." ꯑꯁꯤ ꯍꯥꯏꯗꯨꯅ ꯅꯨꯄꯥꯗꯨꯅ ꯅꯨꯄꯤ ꯂꯩꯁꯥꯕꯤ ꯑꯗꯨ ꯃꯤ ꯍꯥꯠꯐꯝ ꯀꯥ ꯑꯗꯨꯗ ꯄꯨꯁꯤꯜꯂꯛꯂꯝꯃꯤ꯫ ꯑꯗꯨꯒ ꯃꯀꯣꯛ ꯃꯈꯣꯡ ꯑꯃꯗꯤ ꯃꯈꯨꯠꯇꯨ ꯇꯣꯉꯥꯟ ꯇꯣꯉꯥꯟꯅ ꯀꯛꯊꯠꯂꯒ ꯀꯥꯗꯨꯒꯤ ꯃꯆꯤ ꯑꯃꯗ ꯂꯪꯁꯤꯜꯂꯝꯃꯤ꯫ ꯃꯇꯝꯗꯨꯗ ꯅꯨꯄꯥꯗꯨ ꯑꯁꯨꯝꯅ ꯃꯆꯤꯟꯗ ꯁꯣꯜꯂꯤ, "ꯍꯧꯖꯤꯛꯇꯤ ꯑꯅꯤꯁꯨꯕ ꯂꯩꯁꯥꯕꯤ ꯌꯥꯏꯃꯗꯨ ꯑꯃꯨꯛ ꯂꯧꯔꯨꯔꯒꯦ." ꯑꯁꯤ ꯈꯜꯂꯗꯨꯅ ꯖꯥꯗꯨ ꯍꯩꯕ ꯅꯨꯄꯥ ꯑꯗꯨ ꯃꯆꯥꯅꯨꯄꯤ ꯂꯩꯁꯥꯕꯤ ꯑꯍꯨꯝ ꯂꯩꯕ ꯌꯨꯝ ꯑꯗꯨꯗ ꯑꯃꯨꯛ ꯆꯥꯛꯅꯤꯕ ꯁꯥꯔꯒ ꯅꯤꯕ ꯂꯥꯛꯂꯝꯃꯤ꯫ ꯌꯨꯝꯗꯨ ꯌꯧꯔꯕꯗ ꯖꯥꯗꯨ ꯍꯩꯕ ꯅꯨꯄꯥ ꯑꯗꯨꯅ ꯀꯔꯤ ꯀꯔꯤꯅꯣ ꯈꯔ ꯍꯥꯞꯄꯤꯅꯕ ꯍꯥꯏꯔꯛꯂꯝꯃꯤ꯫ ꯃꯇꯝꯗꯨꯗ ꯂꯩꯁꯥꯕꯤ ꯌꯥꯏꯃꯗꯨ ꯆꯦꯡ ꯆꯥꯛ ꯈꯔ ꯄꯨꯊꯣꯔꯛꯇꯨꯅ ꯆꯥꯛꯅꯤꯕ ꯑꯗꯨꯒꯤ ꯑꯆꯧꯕ ꯊꯨꯝꯃꯣꯛ ꯑꯗꯨꯗ ꯍꯥꯞꯀꯦ ꯇꯧꯔꯝꯃꯤ꯫ ꯑꯗꯨꯕꯨ ꯈꯪꯍꯧꯗꯦ ꯖꯥꯗꯨ ꯍꯩꯕ ꯅꯨꯄꯥ ꯑꯗꯨꯒꯤ ꯃꯤꯇ꯭ꯔꯪꯅ ꯅꯨꯄꯤꯗꯨ ꯁꯨꯝꯈꯤꯗꯨꯅ ꯊꯨꯝꯃꯣꯛꯇꯨꯒꯤ ꯃꯅꯨꯡꯗ ꯃꯊꯟꯇ ꯀꯥꯈꯠꯂꯒ ꯐꯝꯈꯤꯔꯝꯃꯤ꯫ ꯂꯩꯁꯥꯕꯤꯗꯨ ꯄꯨꯔꯒ ꯖꯥꯗꯨ ꯍꯩꯕ ꯅꯨꯄꯥꯗꯨ ꯎꯃꯪꯒꯤ ꯃꯌꯨꯝꯗꯨ ꯇꯥꯅ ꯊꯨꯅ ꯌꯥꯡꯅ ꯆꯠꯈꯤ꯫ ꯑꯗꯨꯒ ꯂꯩꯁꯥꯕꯤ ꯌꯥꯏꯃꯗꯨꯗ ꯃꯆꯦ ꯑꯍꯜꯗ ꯍꯥꯏꯈꯤꯕ ꯑꯗꯨꯒꯨꯝꯅ ꯆꯞ ꯃꯥꯟꯅꯅ ꯍꯥꯏꯔꯝꯃꯤ꯫ ꯑꯗꯨꯒ ꯅꯨꯄꯥꯗꯨ ꯌꯥꯝꯅ ꯊꯨꯅ ꯌꯨꯝꯗꯨꯗꯒꯤ ꯊꯣꯛꯈꯤꯔꯝꯃꯤ꯫ ꯂꯩꯁꯥꯕꯤ ꯌꯥꯏꯃꯗꯨꯁꯨ ꯃꯆꯦꯒ ꯆꯞ ꯃꯥꯟꯅꯅ ꯊꯣꯛꯂꯝꯃꯤ꯫ ꯑꯗꯨꯅ ꯖꯥꯗꯨ ꯍꯩꯕ ꯅꯨꯄꯥ ꯑꯗꯨꯅ ꯅꯨꯄꯤꯗꯨ ꯍꯥꯏꯕ ꯏꯟꯗꯦ ꯍꯥꯏꯗꯨꯅ
ꯃꯍꯥꯛꯄꯨ ꯃꯈꯣꯡ ꯃꯈꯨꯠ ꯃꯉꯛ ꯀꯛꯊꯠꯂꯒ ꯍꯥꯠꯇꯣꯛꯂꯒ ꯃꯤ ꯍꯥꯠꯐꯝ ꯀꯥ ꯑꯗꯨꯒꯤ ꯃꯆꯤ ꯑꯃꯗ ꯑꯃꯨꯛ ꯂꯪꯁꯤꯜꯂꯒ ꯊꯝꯈ꯭ꯔꯦ꯫ ꯃꯇꯨꯡꯗ ꯖꯥꯗꯨ ꯍꯩꯕ ꯅꯨꯄꯥꯗꯨ ꯂꯩꯁꯥꯕꯤ ꯑꯇꯣꯟꯕꯤꯗꯨ ꯂꯧꯔꯨꯅꯕꯒꯤꯗꯃꯛ ꯑꯃꯨꯛ ꯆꯥꯛꯅꯤꯕ ꯁꯥꯔꯒ ꯑꯆꯧꯕ ꯊꯨꯃꯣꯛꯇꯨ ꯄꯨꯔꯒ ꯑꯃꯨꯛ ꯂꯥꯛꯂꯦ꯫ ꯌꯨꯝꯗꯨ ꯌꯧꯔꯕꯗ ꯅꯨꯄꯥꯗꯨꯅ ꯀꯔꯤ ꯀꯔꯤꯅꯣ ꯈꯔ ꯍꯥꯞꯄꯤꯅꯕ ꯍꯥꯏꯖꯔꯛꯂꯝꯃꯤ꯫ ꯃꯗꯨꯗ ꯌꯨꯝꯗꯨꯒꯤ ꯂꯩꯁꯥꯕꯤ ꯑꯇꯣꯟꯕꯤ ꯑꯗꯨꯅ ꯊꯣꯔꯛꯂꯒ ꯆꯦꯡ ꯆꯥꯛ ꯈꯔ ꯄꯨꯊꯣꯔꯛꯂꯒ ꯆꯥꯛꯅꯤꯕꯗꯨꯒꯤ ꯊꯨꯃꯣꯛꯇꯨꯗ ꯍꯥꯞꯀꯦ ꯇꯧꯔꯝꯃꯤ꯫ ꯍꯟꯗꯛꯁꯨ ꯅꯨꯄꯤꯗꯨ ꯃꯤꯇ꯭ꯔꯪꯅ ꯁꯨꯝꯈꯤꯗꯨꯅ ꯊꯨꯃꯣꯛ ꯑꯆꯧꯕ ꯑꯃꯟꯕ ꯑꯗꯨꯗ ꯀꯥꯈꯠꯂꯒ ꯇꯨꯃꯤꯟꯅ ꯐꯝꯈ꯭ꯔꯦ꯫ ꯖꯥꯗꯨ ꯍꯩꯕ ꯅꯨꯄꯥ ꯑꯗꯨꯅ ꯂꯩꯁꯥꯕꯤ ꯑꯇꯣꯟꯕꯤꯗꯨ ꯃꯌꯨꯝꯗ ꯄꯨꯔꯛꯂꯝꯃꯤ꯫ ꯂꯩꯁꯥꯕꯤ ꯑꯇꯣꯟꯕꯤ ꯑꯁꯤꯗꯤ ꯃꯆꯦ ꯑꯅꯤꯗꯨꯒ ꯃꯥꯟꯅꯔꯝꯗꯦ, ꯌꯥꯝꯅ ꯁꯤꯡꯂꯝꯃꯤ꯫ ꯖꯥꯗꯨ ꯍꯩꯕ ꯅꯨꯄꯥ ꯑꯗꯨꯅ ꯃꯃꯥꯡꯗ ꯂꯩꯁꯥꯕꯤ ꯑꯅꯤꯗ ꯍꯥꯏꯈꯤꯕꯗꯨꯃꯛ ꯍꯥꯏꯔꯒ ꯌꯦꯔꯨꯝ ꯑꯃꯗꯤ ꯁꯣ ꯆꯕꯨꯟ ꯑꯃ ꯄꯤꯔꯝꯂꯒ ꯃꯍꯥꯛ ꯌꯨꯝ ꯑꯗꯨꯗꯒꯤ ꯊꯣꯛꯈꯤꯔꯝꯃꯤ꯫ ꯂꯧꯁꯤꯡ ꯂꯩꯕꯤ ꯂꯩꯁꯥꯕꯤ ꯑꯇꯣꯟꯕꯤ ꯑꯗꯨꯅ ꯌꯦꯔꯨꯝ ꯑꯗꯨꯕꯨ ꯍꯥꯟꯅ ꯆꯦꯛꯁꯤꯟꯅ ꯃꯐꯝ ꯆꯥꯅ ꯊꯝꯖꯤꯜꯂꯝꯃꯤ, ꯑꯗꯨꯒ ꯌꯨꯝꯗꯨꯒꯤ ꯑꯀꯣꯏꯕꯗꯨ ꯃꯨꯟꯅ ꯀꯔꯤ ꯀꯔꯤ ꯂꯩꯕꯒꯦ ꯍꯥꯏꯕ ꯌꯦꯡꯊꯣꯛꯂꯝꯃꯤ꯫ ꯑꯗꯨꯒ ꯀꯥꯁꯤꯡ ꯑꯗꯨꯒꯤ ꯃꯅꯨꯡꯗ ꯆꯪꯗꯨꯅ ꯌꯦꯡꯂꯝꯃꯤ꯫ ꯃꯃꯩꯊꯪꯗ ꯖꯥꯗꯨ ꯍꯩꯕ ꯅꯨꯄꯥ ꯑꯗꯨꯅ ꯆꯪꯂꯨꯒꯅꯨ ꯍꯥꯏꯔꯝꯕ ꯀꯥ ꯑꯗꯨ ꯁꯣ ꯍꯥꯡꯂꯒ ꯆꯪꯂꯒ ꯌꯦꯡꯂꯝꯃꯤ꯫ ꯃꯇꯝꯗꯨꯗ ꯎꯔꯦ, ꯃꯀꯣꯛ ꯃꯈꯣꯡ ꯃꯈꯨꯠ ꯀꯛꯊꯠꯂꯒ ꯇꯣꯉꯥꯟ ꯇꯣꯉꯥꯟꯅ ꯇꯥꯔꯤꯕ ꯃꯆꯦ ꯑꯅꯤꯒꯤ ꯑꯁꯤꯕ ꯍꯛꯆꯥꯡꯗꯨ ꯎꯔꯦ꯫ ꯑꯗꯨꯗꯒꯤꯗꯤ ꯃꯤꯇ꯭ꯔꯪꯒꯤ ꯊꯥꯡ ꯑꯃꯁꯨꯡ ꯁꯤꯡꯖꯪꯅ ꯀꯛꯂꯒ ꯍꯥꯠꯈ꯭ꯔꯕ ꯑꯁꯤꯕ ꯃꯆꯦ ꯑꯅꯤꯗꯨꯒꯤ ꯍꯛꯆꯥꯡꯗꯨꯒꯤ ꯀꯛꯊꯠꯂꯒ ꯇꯥꯔꯤꯕ ꯍꯛꯆꯥꯡ ꯀꯌꯥꯠꯁꯤꯡꯗꯨ ꯃꯄꯥ ꯃꯄꯥ ꯐꯤꯕꯝ ꯆꯨꯝꯅ ꯊꯝꯂꯝꯃꯤ꯫ ꯑꯉꯛꯄꯅꯤ, ꯃꯗꯨꯗ ꯍꯛꯆꯥꯡꯗꯨ ꯑꯃꯨꯛ ꯃꯊꯅꯠꯇ ꯁꯝꯖꯤꯟꯅꯔꯛꯇꯨꯅ ꯃꯆꯦ ꯑꯅꯤꯗꯨ ꯑꯃꯨꯛ ꯍꯤꯡꯒꯠꯂꯛꯈꯤ꯫ ꯃꯆꯤꯜ ꯃꯅꯥꯎ ꯂꯩꯁꯥꯕꯤ ꯑꯍꯨꯝꯗꯨ ꯑꯗꯨꯛꯀꯤ ꯃꯇꯤꯛ ꯍꯔꯥꯎꯖꯔꯝꯃꯤ꯫ ꯃꯇꯨꯡꯗ ꯂꯩꯁꯥꯕꯤ ꯑꯇꯣꯟꯕꯤ ꯑꯗꯨꯅ ꯊꯧꯁꯤꯜ ꯑꯃꯈꯛ ꯁꯤꯜꯂꯒ ꯃꯆꯦ ꯑꯅꯤꯗꯨ ꯂꯣꯠꯍꯜꯂꯝꯃꯤ꯫ ꯃꯊꯪꯒꯤ ꯅꯨꯃꯤꯠꯇ ꯖꯥꯗꯨ ꯍꯩꯕ ꯅꯨꯄꯥꯗꯨ ꯍꯜꯂꯛꯈꯤ, ꯑꯗꯨꯒ ꯃꯍꯥꯛꯅ ꯄꯤꯔꯝꯕ ꯌꯦꯔꯨꯝꯗꯨꯒ ꯁꯣꯗꯨꯒ ꯍꯪꯂꯛꯂꯝꯃꯤ꯫ ꯂꯩꯁꯥꯕꯤ ꯑꯇꯣꯟꯕꯤ ꯑꯗꯨꯅ ꯆꯦꯠꯅ ꯊꯝꯂꯤꯕ ꯌꯦꯔꯨꯝꯗꯨ ꯂꯧꯊꯣꯛꯂꯨꯔꯒ ꯁꯣꯗꯨꯒ ꯄꯨꯟꯅ ꯄꯤꯔꯝꯃꯤ꯫ ꯃꯗꯨꯗ ꯖꯥꯗꯨ ꯍꯩꯕ ꯅꯨꯄꯥ ꯑꯗꯨꯅ ꯅꯨꯄꯤꯗꯨꯅ ꯆꯪꯂꯨꯒꯅꯨ ꯍꯥꯏꯕ ꯀꯥ ꯑꯗꯨꯗ ꯆꯪꯕꯒꯤ ꯈꯨꯗꯝ ꯆꯥꯡꯗꯝ ꯑꯃꯠꯇ ꯐꯪꯗ꯭ꯔꯕꯗ ꯑꯁꯨꯝꯅ ꯍꯥꯏꯔꯛꯂꯝꯃꯤ: ꯑꯗꯨꯅꯤꯗꯅ, ꯅꯪ ꯑꯩꯒꯤ ꯃꯇꯤꯛ ꯆꯥꯕ ꯀꯩꯅꯥꯅꯤ꯫ ꯑꯩꯅ ꯍꯥꯏꯕ ꯏꯟꯕ ꯅꯪꯗꯤ ꯑꯩꯅ ꯅꯪꯕꯨ ꯅꯨꯡꯉꯥꯏꯅ ꯊꯝꯕꯤꯒꯅꯤ꯫ ꯋꯥꯗꯨ ꯇꯥꯕ ꯃꯇꯝꯗ ꯂꯩꯁꯥꯕꯤ ꯑꯇꯣꯟꯕꯤ ꯑꯗꯨꯅ ꯈꯨꯝꯂꯛꯂꯝꯃꯤ: ꯏꯕꯨꯡꯉꯣ, ꯅꯍꯥꯛꯅ ꯍꯥꯏꯔꯤꯕꯗꯣ ꯅꯅꯥꯏ ꯑꯩꯍꯥꯛ ꯌꯥꯖꯒꯦ꯫ ꯑꯗꯨꯕꯨ ꯃꯐꯝ ꯑꯁꯤꯗ ꯂꯩꯔꯤꯕ ꯁꯅꯥ ꯃꯌꯥꯝ ꯑꯁꯤꯗꯒꯤ ꯁꯅꯥ ꯊꯨꯝꯃꯣꯛ ꯑꯃꯇꯪ ꯑꯩꯒꯤ ꯏꯃꯥ ꯏꯄꯥ ꯏꯕꯨꯡ ꯏꯄ꯭ꯋꯥꯁꯤꯡꯗ ꯄꯤꯕꯤꯔꯨꯁꯣ꯫ ꯑꯩ ꯂꯨꯍꯣꯡꯅꯕꯒꯤ ꯊꯧꯔꯥꯡꯗꯣ ꯑꯩ ꯂꯪꯖꯔꯝꯂꯒꯦ꯫ ꯃꯗꯨꯗ ꯖꯥꯗꯨ ꯍꯩꯕ ꯅꯨꯄꯥꯗꯨꯅ, ꯐꯔꯦ ꯐꯔꯦ, ꯅꯪꯅ ꯄꯤꯅꯤꯡꯕ ꯁꯅꯥ ꯂꯨꯄꯥꯁꯤꯡꯗꯣ ꯑꯩꯒꯤ ꯑꯆꯧꯕ ꯊꯨꯃꯣꯛꯁꯤꯗ ꯍꯥꯞꯆꯤꯜꯂꯣ꯫ ꯑꯩ ꯊꯤꯜꯂꯨꯔꯒꯦ, ꯑꯗꯨꯒ ꯑꯩꯒꯤ ꯃꯄꯥꯜꯒꯤ ꯄꯣꯜ ꯑꯁꯤꯗ ꯂꯩꯔꯤꯕ ꯎꯆꯦꯛ ꯑꯁꯤꯗ ꯑꯩꯒꯤ ꯈꯪꯅ ꯆꯥꯟꯅꯕꯁꯤꯡꯗ ꯄꯥꯎ ꯄꯤꯍꯜꯂꯨꯔꯁꯤ꯫ ꯑꯁꯤ ꯍꯥꯏꯔꯒ ꯅꯨꯄꯥꯗꯨ ꯂꯨꯍꯣꯡꯕꯒꯤ ꯆꯦꯄꯥꯎ ꯏꯕ ꯍꯧꯈ꯭ꯔꯦ꯫ ꯂꯨꯍꯣꯡꯕꯗꯨ ꯅꯨꯃꯤꯠ ꯑꯗꯨꯒꯤ ꯅꯨꯡꯊꯤꯜꯗ ꯄꯥꯡꯊꯣꯛꯀꯅꯤ ꯍꯥꯏꯅ ꯆꯦꯗꯨꯗ ꯏꯔꯝꯃꯤ꯫ ꯑꯁꯣꯝꯗ ꯂꯩꯁꯥꯕꯤ ꯑꯇꯣꯟꯕꯤ ꯑꯗꯨꯅ ꯃꯆꯦ ꯑꯅꯤꯗꯨ ꯑꯆꯧꯕ ꯊꯨꯃꯣꯛ ꯑꯗꯨꯒꯤ ꯃꯅꯨꯡꯗ ꯇꯥꯁꯤꯜꯂꯒ ꯐꯝꯍꯜꯂꯝꯃꯤ, ꯑꯗꯨꯒ ꯃꯗꯨꯒꯤ ꯃꯊꯛꯇ ꯁꯅꯥ ꯂꯨꯄꯥ ꯈꯔꯅ ꯀꯨꯞꯁꯤꯜꯂꯝꯃꯤ꯫ ꯑꯗꯨꯒ ꯖꯥꯗꯨ ꯍꯩꯕ ꯅꯨꯄꯥꯗꯨ ꯀꯧꯔꯒ ꯃꯗꯨ ꯃꯌꯨꯝꯗ ꯊꯤꯟꯕꯤꯔꯨꯅꯕ ꯍꯥꯏꯔꯝꯃꯤ꯫ ꯇꯁꯦꯡꯕꯗꯤ ꯃꯅꯨꯡꯗ ꯌꯥꯎꯔꯤꯕ ꯃꯆꯦ ꯑꯅꯤꯗꯨꯒ ꯂꯥꯂꯣꯡ ꯑꯃꯈꯛ ꯁꯤꯟꯅꯈ꯭ꯔꯕꯅꯤ꯫ ꯖꯥꯗꯨ ꯍꯩꯕ ꯅꯨꯄꯥ ꯑꯗꯨꯅ ꯊꯨꯃꯣꯛꯇꯨ ꯊꯥꯡꯒꯠꯇꯨꯅ ꯄꯨꯔꯒ ꯁꯅꯥ ꯊꯤꯟꯕꯗꯨ ꯊꯣꯛꯈꯤꯔꯝꯃꯤ꯫ ꯃꯗꯨ ꯂꯩꯁꯥꯕꯤ ꯑꯇꯣꯟꯕꯤ ꯑꯗꯨꯅ ꯗꯣꯂꯥꯟꯒꯤ ꯃꯊꯛꯇꯒꯤ ꯌꯦꯡꯂꯒ ꯂꯩꯍꯧꯔꯝꯃꯤ꯫ ꯅꯨꯄꯥꯗꯨꯅ ꯂꯩꯍꯧꯔꯤꯕ ꯂꯩꯁꯥꯕꯤ ꯑꯗꯨꯗ ꯑꯃꯨꯛꯇꯪ ꯍꯟꯅ ꯌꯦꯡꯂꯝꯂꯒ ꯊꯨꯃꯣꯛꯇꯨ ꯃꯀꯣꯛꯇ ꯊꯥꯡꯒꯠꯇꯨꯅ ꯄꯨꯔꯒ ꯑꯗꯨꯝ ꯆꯠꯈ꯭ꯔꯦ꯫ ꯑꯁꯨꯝ ꯂꯥꯛꯄꯗ ꯃꯍꯥꯛ ꯂꯨꯝꯕ ꯑꯃꯗꯤ ꯋꯥꯕꯅ ꯉꯥꯏꯍꯥꯛ ꯄꯣꯊꯥꯒꯦ ꯍꯥꯏꯅ ꯈꯜꯂꯝꯃꯤ, ꯑꯗꯨꯅ ꯆꯠꯄ ꯂꯦꯞꯂꯒ ꯊꯨꯃꯣꯛꯇꯨ ꯃꯈꯥꯗ ꯊꯝꯒꯦ ꯇꯧꯏ꯫ ꯃꯇꯝ ꯑꯗꯨꯗ ꯊꯨꯃꯣꯛ ꯃꯅꯨꯡꯗ ꯌꯥꯎꯔꯤꯕ ꯂꯩꯁꯥꯕꯤ ꯑꯅꯤꯗꯨꯅ ꯈꯣꯟꯖꯦꯜ ꯄꯤꯛꯅ ꯑꯔꯥꯞꯄꯗꯒꯤ ꯍꯥꯏꯔꯛꯄ ꯁꯥꯔꯒ ꯑꯁꯨꯝꯅ ꯍꯥꯏꯔꯛꯂꯝꯃꯤ: ꯍꯣ, ꯄꯣꯊꯥꯕꯤꯔꯅꯨ, ꯅꯨꯃꯤꯠ ꯊꯦꯡꯈ꯭ꯔꯅꯤꯌꯦ, ꯃꯤ ꯃꯌꯥꯝꯁꯨ ꯂꯥꯛꯄꯅ ꯍꯥꯜꯂꯅꯤ꯫ ꯅꯨꯄꯥ ꯑꯗꯨꯁꯨ ꯋꯥꯕꯒ ꯀꯔꯤꯒ ꯍꯟꯅ ꯐꯥꯎꯕ ꯌꯦꯡꯗꯅ ꯂꯩꯍꯧꯔꯤꯕ ꯂꯩꯁꯥꯕꯤ ꯑꯗꯨꯅ ꯍꯥꯏꯔꯛꯂꯤꯕꯣꯏ ꯈꯟꯗꯨꯅ ꯋꯥꯔꯕꯁꯨ ꯋꯥꯅ ꯄꯣꯊꯥꯕ ꯇꯧꯗ ꯑꯗꯨꯝ ꯆꯠꯂꯝꯃꯤ꯫ ꯑꯁꯨꯝꯅ ꯅꯨꯄꯥ ꯑꯗꯨꯅ ꯊꯨꯃꯣꯛꯇꯨ ꯂꯩꯁꯥꯕꯤ ꯑꯗꯨꯒꯤ ꯃꯕꯨꯡ ꯃꯧꯄ꯭ꯋꯥꯗ ꯃꯆꯜꯅ ꯄꯤꯔꯛꯄꯅꯤ ꯍꯥꯏꯗꯨꯅ ꯄꯤꯔꯝꯂꯒ ꯅꯨꯄꯥꯗꯨ ꯍꯟꯈ꯭ꯔꯦ꯫ ꯖꯥꯗꯨ ꯍꯩꯕ ꯅꯨꯄꯥꯗꯨ ꯍꯦꯛ ꯆꯠꯈꯤꯕꯒ ꯊꯨꯃꯣꯛ ꯃꯅꯨꯡꯗ ꯂꯣꯠꯂꯤꯕ ꯂꯩꯁꯥꯕꯤ ꯑꯅꯤꯗꯨ ꯊꯣꯔꯛꯇꯨꯅ ꯊꯣꯛꯈꯤꯕ ꯋꯥꯔꯤ ꯄꯨꯝꯕꯗꯨ ꯂꯣꯏꯅꯃꯛ ꯂꯤꯔꯒ ꯃꯕꯨꯡ ꯃꯧꯄ꯭ꯋꯥꯁꯤꯡꯗ ꯈꯪꯍꯜꯂꯝꯃꯤ꯫ ꯑꯗꯨꯗꯒꯤꯗꯤ ꯃꯕꯨꯡ ꯃꯧꯄ꯭ꯋꯥꯁꯤꯡ ꯑꯗꯨꯅ ꯁꯥꯐꯤ ꯂꯥꯟꯐꯤ ꯁꯦꯠꯇꯨꯅ ꯂꯣꯟꯅ ꯖꯥꯗꯨ ꯍꯩꯕ ꯅꯨꯄꯥ ꯑꯗꯨꯒꯤ ꯃꯇꯨꯡ ꯏꯟꯅꯔꯛꯈꯤ꯫ ꯑꯁꯣꯝꯗꯅ ꯀꯝꯗꯧꯔꯤ?
जादू हैब नुपादुना हेक चटखिबगा लेसाबी अतोनबी अदुना मपालदा लैरिबा उचेक अदु पोंदगी लौथोक्तुना जादू हैब नुपा अदुगी ममानबसिंगदा पाउ पिहन्नब थाखिरम्मी अदुगा यामना थुना मी हथम का अदुदगी लैरंबा मी मकुक अमखक खुल्लगा करी करीनो खरा तैसिन नासिलम्मी अदुगा मदु दोलानगी थौनाव मथक्ता मपालोमदा येंबा सारगा खिल्लगा थमलम्मी मदुगी मतुंगदा जादू हैब नुपा अदुगी ममानबसिंगदु लाक्लबा कांदा पोथानबा मदि चाननबा युमदुगी मनुंगदा सेम सारगा मांगजौनना पुथोक्लगा थमलम्मी पुमनमक्सी लोइरबा मतुंगदा लैसाबी अतोनबी अदुना युमदुदा लेरंबा खोही चफु अचौबा अमखक थुगाइरगा खोहीदु मसा सिनबा थुंगना तैसिलम्मी अदुगा मोंपाक्ता हालंबा उचेक मतुदु लौथोक्लगा मसा सिनबा थुंगना नपसिलगा अचौबा उचेक अमखक सारम्मी असुमना लैसाबीदु उचेक सारगा मयुमगी माइकैरोमदा हलक्लम्मी लंबीदा असुम लाकपा मतमदा जादू हैब नुपादुगी ममानबा मयामदु थेंगनरम्मी मखोइना उचेकतु उबा मतमदा यामना ngaklammi aduna haire हे उचेक नहा कदाइदगी लाकपनो उचेकतुना खुम्मी आई जादूगरगी युम अदुवाइदगी लाकपने ओ कैनादुदी करी तहौरी कैनादुदी दोलान मथक्ता फमलगा मयाम लाकपा ngaihoribane asi hairamlaga leisabidu parap parap lai mahak asum lakpa matamda bor oigadoriba jadu haiba nupadu thengnarame nupadu yamna wana amasung chokthana urammi nupaduna uchektu upamatamda yamna ngakna hairiklammi ha uchek achauba naha kadai waidagi lakpano uchekna khummi ai asomda leiba jadugar amagi yum mayadu phawraga asum lakpane nupaduna haire युमदुदा लेहौरिबा नुपी कैनादुदी करी तहौरी उचेक्तुना अमुक खम्मी मादी दोलान मथक्के थौनाउदा मी येंगलगा लेहौबने अदुदगिदी नुपादु यामना हराउना मयुम तमना चटखिरम्मी मयुम योक्सिलक्पा मतमदा दोलान मथक्के थौनाउदा फजना लैतेंगलबा मी मकुक अदु उबा मतमदा मागी नुपीदुना येंगलक्लिबोय खंजरम्मी अदुना महक इमुंगदा परप परप चंगसिलक्लम्मी ममानबा मयामसु इमुंगदा फमलगा लेरमखि अदुना जादू हैबा नुपादु ममानबा मयाम ओक्लदुना वारी वताई सानरदुना चाना थक्नबा सिंगदु मयामदा पिरम्मी तंजा असिदा लैसाबीदुगी मबुंग मोपासिंग अमदि मखोइगे खोंगमी सिंगदु मफमसि योक्सिलखि मखोइना लोना युमदुबु इकोइ कोसिलगा युमदु सोलोसिलगा युमदु मै थादोक्लम्मी असुमना फत्रबा जादू हैबा नुपा अमदि महाकी फत्रबा ममानबा मयामदु मै थादुना लोइनमक हातखिरम्मी हौजिक अमुक तामिनरसी भारत की फावरबा अइबा आर के नारायण की वारी मचा पांजी अमगी नोंगमा महौसागुम नुंगतीगुम नुमितना कोक्तोन यौरबा कांदा पांजीदु मागी खाउदो हांदुक्लम्मी अदुगा महाकना सिनफमदुदा कुइना लोइनरक्लबा मपोट मसैसिंगदु पुथोक्लम्मी मदुदा लिकोन मरु खरा मदुगी मथक्ता करिनो खंगदबा लई खरा ममी सामी येकपा लैमाइदा थानबा चिथेक नाइबा लायोम फिदक अमा हिसाब खता अमा अदुगा खुबाक मै येकपा कोनसिनबा चे खरगा याउरे लाइबक्ता असेंगबो उत अमसुंग अंगांगबा मचुना फैना पाकना तैरे मागी लंगलबा मिट अनिदुना मागी मनाक्ता कनागुम्बना चंगलक्तुना मपोक मई येंगदौरिबरा हाइना कुफेट काफेट तौरगा लैरे मागी फिबमदु मागीदा लाक्पा चमजरबा मिसिंग अदुगिदमक्तदि येंगबा नुंगाइरबा पुकनिंग सिंसिनिंगाइ ओइ हाइदोरक्पदा हेक्ता सुंगदबा मओंग माले मागी ममितकी लैरिबा फिबमदुना अचत औक्सिंगबु चिंसिनिंगाइ शक्ति अमसु याउरे अयेकपा लाइबक अदुगा सुबागी लोइरोइ हाइथारक्लिबा कोइदुगा गी मरक्ता मिट अनि अदुना कुफेट काफेट तौबदु अयेकपा लाइदा असेंगबा मिट पांसिनबगुम उहल्ले हाइरप वाखल ताबा मी फावबना महाकी फिबमदुदा इस हाइनिंगबा फावगनी महाकना पिनिंगलेबा इथिलदु पंदोम लोमना फंगनबा मकोक्तसु अंगांगबा मचु संगबा कोगेट येटली महाकी मवोंग मतौसिना मीबु सुमर्पदा कैदोंगैदसु सोहेंदबगुंबनी लही चेनबा मचु ममेन पानबा लैरांगना हयिंग खोइगी पुकनिंग चिंसिनबगुम मागी फिबमसिना अचत अवोक्सिंगबु सुमतलम्मी टाउन हॉल पार्क तमना फाउदुना चतखिबा खोंगलंबी अदुगी नाकलदा निंगाइदना हौरिबा मंगे पांबी अदुदगी संदोरक्पा मसा अमगी मखादा महाक फमली
ꯃꯐꯝꯁꯤ ꯃꯑꯣꯡ ꯀꯌꯥ ꯃꯔꯨꯝꯗ ꯁꯤꯡꯊꯥꯅꯤꯡꯉꯥꯏ ꯑꯣꯏ꯫ ꯑꯁꯨꯝꯅ ꯂꯝꯕꯤꯗꯨꯗ ꯅꯣꯡ ꯉꯥꯟꯕꯗꯒꯤ ꯍꯧꯔꯒ ꯅꯨꯃꯤꯗꯥꯡ ꯐꯥꯎꯕ ꯏꯄꯣꯝ ꯅꯥꯏꯅ ꯂꯦꯞꯇꯅ ꯆꯠꯊꯣꯛ ꯆꯠꯁꯤꯟ ꯇꯧꯅꯩ꯫ ꯃꯈꯜ ꯀꯌꯥꯒꯤ ꯂꯂꯣꯟ ꯏꯇꯤꯛꯅ ꯃꯐꯝꯁꯤꯒꯤ ꯂꯩꯇꯦꯡ ꯑꯣꯏ꯫ ꯍꯤꯗꯥꯛ ꯂꯥꯡꯊꯛ ꯌꯣꯟꯕ, ꯍꯨꯔꯥꯟ ꯄꯣꯠꯌꯣꯟꯁꯤꯡ ꯇꯧꯕ, ꯃꯤꯇ꯭ꯔꯪ ꯇꯧꯕꯁꯤꯡ, ꯑꯃꯟꯕ ꯐꯤꯔꯣꯜꯁꯤꯡ ꯂꯤꯂꯥꯝ ꯂꯥꯎꯕ ꯁꯍꯔꯁꯤꯕꯨ ꯄꯨꯝꯂꯥꯡ ꯍꯦꯛ ꯂꯥꯡꯍꯜꯂꯤ꯫ ꯄꯥꯟꯖꯤꯁꯤꯒ ꯍꯦꯛ ꯇꯥꯏꯅꯅ ꯀꯟꯅ ꯀꯟꯅ ꯂꯥꯎ ꯈꯣꯡꯕ ꯂꯩꯕꯥꯛ ꯍꯋꯥꯏ ꯑꯉꯧꯕ ꯌꯣꯟꯕ ꯅꯨꯄꯥ ꯑꯃꯁꯨ ꯂꯥꯛꯇꯨꯅ ꯐꯝꯂꯩ꯫ ꯃꯍꯥꯛꯅ ꯅꯨꯃꯤꯠ ꯈꯨꯗꯤꯡꯒꯤ ꯑꯉꯛ-ꯑꯉꯛꯄ ꯀꯌꯥ ꯄꯟꯗꯨꯅ ꯂꯥꯎꯒꯅꯤ꯫ ꯅꯣꯡꯃꯅ ꯕꯣꯝꯕꯦ ꯑꯥꯏꯁ ꯀ꯭ꯔꯤꯝ, ꯃꯊꯪꯒꯤ ꯅꯨꯃꯤꯠꯇꯅ ꯗꯤꯜꯂꯤ ꯑꯜꯃꯣꯟ, ꯑꯗꯨꯒ ꯍꯨꯝꯅꯤ ꯁꯨꯕꯗꯅ ꯕꯖꯥꯖ ꯗꯦꯂꯤꯀꯦꯁꯤ꯫ ꯑꯁꯨꯝꯅ ꯃꯃꯤꯡꯁꯤ ꯑꯣꯟꯗꯨꯅ ꯂꯥꯎꯒꯅꯤ꯫ ꯑꯗꯨꯒ ꯑꯔꯩꯕ ꯃꯤꯁꯤꯡꯅ ꯃꯉꯣꯟꯗ ꯅꯨꯡꯉꯥꯏꯅ ꯑꯣꯝꯁꯤꯟꯅꯒꯅꯤ꯫ ꯑꯁꯤꯒꯨꯝꯕ ꯇꯤꯜꯂꯔꯤꯕ ꯃꯤꯌꯥꯝꯁꯤꯒꯤ ꯃꯅꯨꯡꯗ ꯁꯔꯨꯛ ꯈꯔꯗꯤ ꯄꯥꯟꯖꯤꯗꯨꯒꯤ ꯃꯃꯥꯡꯗꯁꯨ ꯇꯤꯜꯂꯔꯤꯕꯅꯤ꯫ ꯄꯥꯟꯖꯤꯗꯨꯅ ꯃꯍꯥꯛꯀꯤ ꯊꯕꯛꯇꯨ ꯅꯨꯃꯤꯗꯥꯡ ꯌꯧꯔꯛꯄ ꯃꯇꯝꯗ ꯂꯩꯕꯥꯛ ꯍꯋꯥꯏ ꯌꯣꯟꯕꯗꯨꯒꯤ ꯊꯥꯜꯂꯤꯕ ꯃꯩꯗꯨꯗ, ꯑꯗꯨꯒ ꯅꯥꯀꯟꯗꯅ ꯄꯩꯁꯤꯟꯗꯨꯅ ꯊꯥꯔꯤꯕ ꯍꯋꯥꯏ ꯃꯀꯨꯝ ꯄꯩꯗꯨꯅ ꯊꯥꯔꯤꯕ ꯃꯩꯈꯨ ꯆꯦꯟꯕ ꯃꯩꯔꯤꯗꯨꯒꯤ ꯃꯉꯝ ꯁꯥꯟꯗꯕ ꯃꯩꯉꯥꯜꯗꯨꯗ ꯆꯠꯊꯒꯅꯤ꯫ ꯃ꯭ꯌꯨꯅꯤꯁꯤꯄꯥꯜꯅ ꯄꯤꯕ ꯃꯩ ꯐꯪꯗꯕ ꯑꯁꯤꯁꯨ ꯃꯐꯝꯁꯤꯗ ꯁꯨꯝꯍꯠꯅꯤꯡꯉꯥꯏ ꯑꯣꯏꯔꯤꯕꯁꯤꯒꯤ ꯁꯔꯨꯛ ꯇꯪꯈꯥꯏ ꯑꯃꯗꯨꯝ ꯑꯣꯏꯍꯜꯂꯤꯕꯅꯤ꯫ ꯃꯐꯝꯁꯤꯗ ꯉꯥꯜꯂꯤꯕꯁꯤ ꯐꯝꯂꯤꯕ ꯗꯨꯀꯥꯟꯁꯤꯡꯗꯒꯤ ꯊꯥꯜꯂꯤꯕ ꯃꯩꯁꯤꯡꯗꯨꯗꯒꯤ ꯅꯥꯟꯊꯣꯔꯛꯄ ꯃꯉꯥꯜꯁꯤꯡꯅꯤ꯫ ꯃꯔꯛ ꯃꯔꯛꯇ ꯒ꯭ꯌꯥꯁ ꯁꯤꯖꯤꯟꯅꯗꯨꯅ ꯊꯥꯟꯕ ꯊꯥꯎꯃꯩꯁꯨ ꯌꯥꯎꯔꯤ꯫ ꯃꯩ ꯈꯔꯅ ꯏꯍꯥꯡ ꯍꯥꯡꯅ ꯃꯩꯅꯝ ꯎꯇꯣꯡꯁꯤꯡꯗ ꯊꯥꯜꯂꯤ꯫ ꯀꯔꯤꯒꯨꯝꯕꯗꯅ ꯑꯆꯠ ꯑꯣꯛ ꯁꯥꯏꯀꯜꯁꯤꯡꯅ ꯀꯥꯞꯂꯛꯄ ꯃꯩꯉꯥꯜꯁꯤꯡꯅꯁꯨ ꯃꯐꯝ ꯑꯗꯨ ꯃꯉꯥꯜ ꯄꯤꯔꯔꯤ꯫ ꯑꯁꯤꯒꯨꯝꯕ ꯃꯐꯝꯁꯤ ꯄꯥꯟꯖꯤꯗꯨꯒꯤꯗꯤ ꯆꯥꯅꯖꯕ ꯃꯐꯝ ꯍꯥꯏꯕꯗꯣ ꯑꯗꯨꯃꯛ ꯑꯣꯏꯔꯤꯕꯅꯤ꯫ ꯃꯁꯤꯒꯤ ꯆꯝꯂꯕ ꯃꯔꯝ ꯍꯥꯏꯕꯕꯨ ꯃꯍꯥꯛꯁꯤ ꯃꯥꯒꯤ ꯉꯜꯂꯤꯉꯩ ꯄꯨꯟꯁꯤꯗ ꯑꯁꯤꯒꯨꯝꯕ ꯄꯨꯟꯁꯤꯒꯤ ꯃꯑꯣꯡꯁꯤꯒꯨꯝ ꯄꯥꯟꯖꯤ ꯑꯣꯏꯗꯨꯅ ꯂꯦꯟꯕ ꯄꯥꯝꯈꯤꯕ ꯅꯠꯇꯦ꯫ ꯑꯗꯨꯒ ꯑꯇꯣꯞꯄꯒꯤ ꯇꯨꯡꯒꯤ ꯄꯨꯟꯁꯤꯗ ꯀꯔꯤ ꯊꯣꯛꯂꯒꯗꯒꯦ ꯍꯥꯏꯕꯗꯤ ꯂꯥꯏꯔꯗꯅ ꯃꯁꯥꯃꯛꯀꯤ ꯄꯨꯟꯁꯤꯗ ꯊꯪꯅꯕ ꯃꯤꯠꯀꯨꯞꯇ ꯀꯔꯤ ꯊꯣꯛꯀꯗꯧꯔꯤꯕꯅꯣ ꯍꯥꯏꯕꯁꯤ ꯃꯁꯥꯃꯛ ꯐꯥꯎꯕ ꯈꯪꯕ ꯃꯤ ꯅꯠꯇꯦ꯫ ꯃꯍꯥꯛꯀꯤꯗ ꯂꯥꯛꯄ ꯆꯝꯂꯕ ꯃꯤꯑꯣꯏꯁꯤꯡꯗ ꯂꯝꯗꯥꯟꯕ ꯑꯣꯏꯕꯒꯨꯝꯅ ꯃꯍꯥꯛꯁꯨ ꯃꯍꯥꯛꯀꯤ ꯀꯨꯊꯤ ꯅꯨꯡꯊꯤꯅꯆꯤꯡꯕ ꯆꯦ ꯆꯥꯡ ꯄꯨꯝꯅꯃꯛꯁꯤ ꯃꯍꯥꯛꯀꯤ ꯃꯐꯝꯗ ꯂꯝꯗꯥꯟꯕꯅꯤ꯫ ꯑꯗꯨꯕꯨ ꯃꯍꯥꯛꯅ ꯃꯥꯒꯤꯗ ꯂꯥꯛꯄ ꯃꯤꯁꯤꯡꯒꯤ ꯄꯨꯛꯅꯤꯡ ꯅꯨꯡꯉꯥꯏꯒꯗꯧꯕ, ꯑꯉꯛꯄ ꯐꯥꯎꯒꯗꯕ ꯋꯥꯍꯩꯁꯤꯡ ꯈꯜꯂꯒ ꯉꯥꯡꯒꯅꯤ꯫ ꯑꯁꯨꯝꯅ ꯉꯝꯂꯤꯕꯁꯤꯅ ꯀꯨꯏꯅ ꯃꯤꯊꯤꯛ ꯃꯤꯔꯧ ꯌꯦꯡꯂꯛꯄ, ꯍꯣꯠꯅꯔꯛꯄ, ꯃꯔꯝ ꯆꯥꯕ ꯌꯦꯡꯗꯨꯅ ꯚꯥꯞꯅ ꯁꯥꯒꯠꯄ ꯇꯝꯂꯛꯄꯗꯨꯅ ꯑꯣꯏꯕ ꯇꯥꯏ꯫ ꯑꯇꯩ ꯊꯕꯛꯀꯤ ꯃꯇꯧꯒꯨꯝꯅ ꯀꯟꯅ ꯍꯣꯠꯅꯖꯔꯕꯗꯤ ꯃꯍꯩ ꯆꯥꯏ ꯍꯥꯏꯕꯗꯨ ꯑꯣꯏꯕ ꯇꯥꯏ꯫ ꯃꯍꯥꯛꯅ ꯅꯨꯃꯤꯗꯥꯡꯗ ꯃꯌꯨꯝꯗ ꯍꯟꯖꯤꯟꯕ ꯈꯨꯗꯤꯡꯒꯤ ꯍꯣꯠꯅꯖꯃꯟ ꯈꯔꯗ ꯑꯣꯏꯔꯕꯁꯨ ꯄꯨꯁꯤꯟꯕ ꯉꯝꯂꯤꯕꯁꯦ꯫ ꯃꯥꯡꯖꯧꯅꯅ ꯋꯥꯈꯜ ꯑꯃꯁꯨꯡ ꯊꯧꯔꯥꯡ ꯑꯃꯠꯇ ꯌꯥꯎꯗꯅ ꯃꯍꯥꯛꯀꯤ ꯈꯨꯡꯒꯪꯗꯨ ꯊꯥꯗꯣꯛꯂꯝꯈꯤ꯫ ꯀꯔꯤꯒꯨꯝꯕ ꯃꯍꯥꯛꯅ ꯂꯩꯊꯔꯝꯕ ꯊꯣꯛꯂꯕꯗꯤ ꯃꯄꯥ ꯃꯄꯨꯁꯤꯡꯅ ꯄꯥꯡꯊꯣꯛꯂꯝꯕ ꯊꯧꯗꯥꯡ, ꯂꯧ ꯈꯣꯏꯗꯨꯅ ꯎꯗꯨꯅ ꯃꯨꯟꯕ ꯉꯥꯏꯔꯒ ꯌꯨꯝ ꯀꯩ ꯉꯟꯅ ꯄꯥꯜꯂꯒ ꯑꯍꯜꯁꯤꯡꯅ ꯊꯝꯕꯤꯔꯝꯕ ꯌꯨꯝꯗꯨ ꯀꯣꯏꯔꯒ ꯂꯩꯔꯝꯒꯅꯤ꯫ ꯑꯗꯨꯕꯨ ꯃꯗꯨ ꯊꯣꯛꯈꯤꯗ꯭ꯔꯦ꯫ ꯃꯍꯥꯛ ꯀꯅꯥꯗꯁꯨ ꯍꯥꯏꯔꯝꯗꯅ ꯃꯌꯨꯝꯗꯨ ꯊꯥꯗꯣꯛꯂꯝꯕꯅꯤ꯫ ꯑꯗꯨꯒ ꯃꯍꯥꯛꯀꯤ ꯈꯨꯡꯒꯪꯗꯨꯗꯒꯤ ꯃꯥꯏꯜ ꯀꯌꯥꯃꯔꯨꯝ ꯂꯥꯞꯇ꯭ꯔꯤ ꯐꯥꯎꯕ ꯃꯍꯥꯛ ꯂꯩꯇꯥꯈꯤꯔꯝꯗꯦ꯫ ꯆꯝꯂꯕ ꯈꯨꯡꯒꯪꯒꯤ ꯃꯤꯆꯝ ꯑꯃꯗꯗꯤ ꯃꯁꯤ ꯁꯣꯔꯥꯔꯦꯜ ꯀꯤꯟꯊꯔꯛꯄ ꯃꯥꯌꯣꯛꯅꯕꯒꯨꯝ ꯑꯆꯧꯕ ꯊꯧꯗꯥꯡ ꯑꯃꯅꯤ꯫ ꯃꯍꯥꯛꯅ ꯃꯤꯑꯣꯏꯕꯒꯤ ꯈꯨꯗꯣꯡꯊꯤꯕꯁꯤꯡ, ꯂꯨꯍꯣꯡ ꯈꯣꯡꯗꯣꯡꯕ, ꯁꯦꯜ ꯊꯨꯝ, ꯃꯤ ꯑꯃꯒ ꯑꯃꯒꯒꯤ ꯃꯔꯛꯇ ꯆꯃꯝꯅꯔꯕ ꯃꯔꯤꯁꯤꯡꯒꯤ ꯃꯔꯝꯗ, ꯑꯐ ꯐꯠꯇꯒꯤ ꯃꯔꯝꯗ ꯃꯣꯠ ꯄꯤꯕ ꯇꯥꯔꯝꯃꯤ꯫ ꯀꯨꯏꯅ ꯇꯧꯔꯛꯄꯅ ꯃꯍꯥꯛꯀꯤ ꯃꯤꯠꯌꯦꯡꯁꯨ ꯊꯧꯍꯜꯂꯤ꯫ ꯃꯤꯠꯀꯨꯞ ꯈꯔꯗꯪꯗ ꯃꯍꯥꯛꯅ ꯂꯥꯛꯂꯤꯕ ꯃꯤꯗꯨꯒꯤ ꯑꯋꯥꯕꯗꯨ ꯀꯔꯤꯅꯣ ꯍꯥꯏꯕꯁꯤ ꯈꯪꯗꯣꯛꯄ ꯉꯝꯃꯤ꯫ ꯋꯥꯍꯪ ꯑꯃꯗ ꯄꯩꯁꯥ ꯑꯍꯨꯝ ꯂꯧꯔꯝꯃꯤ꯫ ꯂꯥꯛꯂꯤꯕ ꯃꯤꯁꯛ ꯑꯗꯨꯅ ꯀꯔꯤꯒꯨꯝꯕ ꯂꯪꯂꯥ ꯂꯪꯖꯤꯟ ꯈꯪꯕ ꯌꯥꯕ ꯋꯥꯍꯩ 5-10ꯇꯪ ꯍꯥꯏꯔꯛꯇ꯭ꯔꯤ ꯐꯥꯎꯕ ꯃꯤꯅꯤꯠ 5-10ꯗꯤ ꯀꯔꯤꯒꯨꯝꯕ ꯋꯥꯍꯩ ꯑꯃꯠꯇ ꯐꯥꯎꯕ ꯃꯍꯥꯛ ꯉꯥꯡꯊꯣꯛꯂꯣꯏ꯫ ꯃꯃꯥꯡꯗ ꯐꯝꯂꯤꯕ ꯃꯤꯗꯨꯗ ꯃꯍꯥꯛꯅ, ꯅꯍꯥꯛꯁꯤ ꯍꯤꯔꯝ ꯀꯌꯥꯃꯔꯨꯝꯗ ꯅꯪꯅ ꯇꯧꯖꯔꯨꯕꯒꯤ ꯃꯍꯩ ꯃꯄꯨꯡ ꯐꯥꯅ ꯆꯥꯕ ꯉꯝꯗ꯭ꯔꯦ꯫ ꯑꯁꯨꯝꯅ ꯍꯥꯏꯕꯁꯤꯗ ꯃꯤ 10ꯒꯤ ꯃꯅꯨꯡꯗ ꯃꯤ 9-10ꯗꯤ ꯃꯥꯒꯤ ꯋꯥꯐꯝꯗꯨꯗ ꯌꯥꯗꯕ ꯉꯝꯂꯣꯏ꯫ ꯅꯠꯇ꯭ꯔꯒ ꯃꯍꯥꯛꯅ ꯍꯪꯒꯅꯤ, ꯅꯪꯒꯤ ꯏꯃꯨꯡꯗꯨꯗ ꯅꯪꯕꯨ ꯅꯤꯡꯊꯤꯅ ꯇꯧꯗꯕ ꯅꯨꯄꯤꯒ ꯂꯩꯕ꯭ꯔꯥ? ꯅꯪꯒꯤ ꯏꯃꯨꯡꯒꯤ ꯃꯔꯤ ꯃꯇꯥ ꯑꯣꯏꯔꯕꯁꯨ ꯌꯥꯏ꯫ ꯅꯠꯇ꯭ꯔꯒꯅ ꯃꯍꯥꯛꯅ ꯂꯥꯛꯂꯤꯕꯗꯨꯒꯤ ꯂꯤꯆꯠ ꯁꯥꯖꯠꯀꯤ ꯃꯔꯝꯗ ꯁꯤꯡꯊꯥꯔꯛꯀꯅꯤ꯫ ꯁꯣꯝꯒꯤ ꯈꯨꯗꯣꯡꯊꯤꯅꯤꯡꯉꯥꯏ ꯑꯣꯏꯔꯤꯕꯁꯤ ꯏꯁꯥꯒꯤ ꯍꯩꯅꯕꯤ ꯂꯤꯆꯠꯇꯨꯅꯤ꯫ ꯁꯣꯝꯅ ꯀꯝꯗꯧꯅ ꯁꯅꯤꯅ ꯏꯅꯥꯛꯇ ꯐꯝꯂꯤꯉꯩ ꯃꯇꯝꯁꯤꯗ ꯃꯣꯠ ꯈꯦꯟꯅꯅ ꯀꯔꯝꯍꯥꯏꯅ ꯂꯩꯕ ꯌꯥꯒꯅꯤ? ꯁꯣꯝꯒꯤ ꯉꯥꯏꯉꯝ ꯁꯤꯡꯉꯝꯗꯕ, ꯃꯄꯥꯟꯊꯣꯡꯒꯤ ꯁꯥꯎꯒꯟꯕ ꯃꯇꯧ ꯑꯃꯁꯨ ꯂꯩꯕ ꯃꯥꯜꯂꯤ꯫ ꯑꯁꯤꯒꯨꯝꯕ ꯋꯥꯍꯩꯁꯤꯡ ꯑꯁꯤꯅ ꯑꯌꯥꯝꯕ ꯃꯤꯑꯣꯏꯁꯤꯡꯗ ꯍꯦꯛꯇ ꯆꯥꯁꯤꯟꯅꯒꯜꯂꯤ꯫ ꯏꯔꯥꯏ ꯂꯥꯏꯅ ꯃꯤꯒꯤ ꯊꯃꯣꯏ ꯐꯥꯕ ꯉꯝꯃꯤ꯫ ꯃꯔꯝꯗꯤ ꯈ꯭ꯋꯥꯏꯗꯒꯤ ꯍꯦꯟꯅ ꯏꯪ ꯇꯞꯄ ꯃꯤ ꯐꯥꯎꯕ ꯃꯄꯥꯟꯊꯣꯡꯒꯤ ꯉꯥꯏꯍꯥꯛꯀꯤ ꯁꯥꯎꯕ ꯃꯇꯧ ꯑꯁꯤꯗꯤ ꯂꯩꯅꯔꯤꯕ ꯉꯥꯛꯅꯤ꯫ ꯂꯩꯕꯥꯛ ꯍꯋꯥꯏ ꯌꯣꯟꯕꯗꯨ ꯃꯥꯒꯤ ꯃꯑꯣꯡ ꯃꯔꯤꯜ ꯅꯥꯏꯗꯅ ꯉꯥꯟꯕ ꯊꯥꯎꯃꯩꯗꯨꯒꯤ ꯃꯩꯔꯤꯗꯨ ꯃꯨꯊꯠꯇꯨꯅ ꯃꯌꯨꯝ ꯆꯠꯅꯅꯕ ꯁꯦꯝ ꯁꯥꯈ꯭ꯔꯦ꯫
ꯃꯁꯤꯅ ꯄꯥꯟꯖꯤ ꯑꯗꯨꯗ ꯃꯍꯥꯛꯁꯨ ꯃꯄꯣꯠ ꯃꯆꯩꯗꯨ ꯌꯣꯝꯁꯤꯟꯅꯅꯕ ꯏꯪꯒꯤꯠ ꯄꯤꯔꯛꯄꯒꯨꯝꯕꯅꯤ꯫ ꯃꯍꯥꯛꯅ ꯆꯠꯈꯤꯕ ꯑꯗꯨꯅ ꯄꯥꯟꯖꯤ ꯑꯗꯨꯕꯨ ꯑꯃꯝꯕꯗ ꯍꯨꯟꯗꯣꯛꯄꯤꯔꯝꯃꯤ꯫ ꯑꯇꯣꯞꯄ ꯃꯐꯝ ꯀꯗꯥꯏꯋꯥꯏꯗꯒꯤꯅꯣ ꯌꯧꯔꯛꯄ ꯁꯪꯂꯤꯕ ꯃꯉꯥꯜ ꯑꯃꯅ ꯃꯥꯒꯤ ꯃꯃꯥꯡꯗ ꯇꯥꯔꯤꯕ ꯑꯗꯨ ꯅꯠꯇꯅ ꯑꯇꯩ ꯃꯉꯥꯜ ꯑꯃꯠꯇ ꯂꯩꯁꯤꯜꯂꯛꯇ꯭ꯔꯦ꯫ ꯃꯍꯥꯛ ꯃꯥꯒꯤ ꯂꯤꯀꯣꯟ ꯃꯔꯨꯁꯤꯡꯗꯨ ꯂꯧꯁꯤꯜꯂꯝꯃꯤ꯫ ꯑꯗꯨꯒ ꯑꯇꯣꯞꯄ ꯄꯣꯠꯆꯩꯁꯤꯡꯗꯨ ꯂꯧꯁꯤꯟꯅꯅꯕ ꯍꯣꯠꯅꯔꯤꯉꯩ ꯃꯇꯝ ꯑꯁꯤꯗ ꯃꯍꯥꯛꯀꯤ ꯃꯃꯥꯡꯗ ꯇꯥꯔꯤꯕ ꯑꯁꯪꯕ ꯃꯉꯥꯜꯗꯨ ꯆꯥꯎꯔꯕ ꯃꯨꯔꯇꯤ ꯑꯃꯅ ꯈꯟꯖꯤꯜꯂꯛꯂꯝꯃꯤ꯫ ꯃꯍꯥꯛꯅ ꯌꯦꯡꯈꯠꯂꯨꯕꯗ ꯅꯨꯄꯥ ꯑꯃꯅ ꯃꯥꯒꯤ ꯂꯥꯏꯌꯣꯝ ꯊꯥꯔꯤꯕ ꯑꯗꯨꯒꯤ ꯃꯃꯥꯡꯗ ꯂꯦꯞꯇꯨꯅ ꯂꯩꯕꯗꯨ ꯎꯔꯦ꯫ ꯃꯍꯥꯛꯅ ꯅꯨꯄꯥ ꯑꯗꯨꯕꯨ ꯈꯨꯕꯥꯛ ꯃꯩ ꯌꯦꯡꯕ ꯂꯥꯛꯄ ꯃꯤ ꯑꯃꯒꯨꯝ ꯎꯔꯝꯃꯤ꯫ ꯑꯗꯨꯅ ꯍꯥꯏꯔꯛꯏ, "ꯁꯣꯝꯕꯨ ꯌꯥꯝꯅ ꯆꯣꯛꯊꯔꯕ꯭ꯔꯥ? ꯅꯨꯡꯅꯥꯡꯕꯒꯨꯝ ꯎꯏꯗ꯫ ꯉꯥꯏꯍꯥꯛ ꯐꯝꯊꯔꯛꯂꯒ ꯑꯋꯥ ꯅꯨꯡꯉꯥꯏꯒꯤ ꯋꯥꯔꯤ ꯁꯥꯕꯗ ꯊꯣꯏꯗꯣꯛꯅ ꯀꯥꯏꯔꯣꯏꯗ." ꯅꯨꯄꯥꯗꯨꯅ ꯀꯔꯤꯒꯨꯝꯕ ꯑꯃ ꯃꯨꯔꯨꯝ ꯈꯨꯝꯕꯒꯨꯝ ꯇꯧꯈꯤ꯫ ꯄꯥꯟꯖꯤꯗꯨꯅ ꯃꯈꯥ ꯇꯥꯅ ꯇꯛꯁꯤꯜꯂꯛꯂꯝꯃꯤ꯫ ꯑꯗꯨꯗꯒꯤꯗꯤ ꯅꯨꯄꯥꯗꯨꯅ ꯄꯥꯟꯖꯤꯗꯨꯒꯤ ꯃꯤꯠꯃꯥꯡꯗ ꯃꯥꯒꯤ ꯈꯨꯠꯁꯥꯗꯨ ꯏꯟꯁꯤꯜꯂꯗꯨꯅ ꯍꯥꯏꯔꯛꯏ, "ꯅꯪ ꯅꯁꯥꯁꯤ ꯑꯐꯕ ꯄꯥꯟꯖꯤ ꯑꯃꯅꯤ ꯍꯥꯏꯅ ꯈꯟꯕ꯭ꯔꯥ?" ꯋꯥꯐꯝꯁꯤꯗ ꯄꯥꯟꯖꯤ ꯑꯗꯨꯅ ꯁꯤꯡꯅꯔꯛꯄꯒꯨꯝ ꯈꯜꯂꯝꯃꯤ꯫ ꯑꯗꯨꯒ ꯅꯨꯄꯥꯗꯨꯒꯤ ꯃꯈꯨꯕꯥꯛꯇꯨ ꯂꯧꯔꯗꯨꯅ ꯁꯪꯂꯤꯕ ꯃꯩꯉꯥꯜꯗꯨꯗ ꯊꯥꯜꯂꯗꯨꯅ ꯌꯦꯡꯂꯝꯃꯤ꯫ ꯑꯗꯨꯒ ꯍꯥꯏꯔꯛꯏ, "ꯁꯣꯝꯒꯤꯁꯤꯗꯤ ꯁꯣꯝꯒꯤ ꯂꯤꯆꯠꯇ ꯍꯩꯅꯕꯤ ꯑꯃ..." ꯃꯇꯝꯗꯨꯗ ꯅꯨꯄꯥꯗꯨꯅ ꯊꯠꯂꯛꯂꯝꯃꯤ, "ꯇꯣꯛꯑꯣ ꯌꯥꯔꯦ ꯑꯗꯨꯒꯨꯝꯕꯗꯨꯗꯤ꯫ ꯀꯔꯤꯅꯣ ꯃꯔꯤ ꯂꯩꯅꯕ ꯊꯥꯖꯕ ꯌꯥꯕ ꯈꯤꯇꯁꯨ ꯍꯥꯏꯔꯛꯎꯗꯅ." ꯄꯥꯟꯖꯤꯗꯨ ꯈꯔ ꯈꯤꯠ ꯅꯨꯡꯉꯥꯏꯇꯕ ꯐꯥꯎꯔꯝꯃꯤ꯫ ꯃꯥꯒꯤ ꯏꯀꯥꯏ ꯈꯨꯝꯅꯕ ꯁꯣꯛꯄꯒꯨꯝ ꯈꯜꯂꯝꯃꯤ꯫ ꯑꯗꯨꯅ ꯑꯃꯨꯛꯁꯨ ꯍꯥꯏꯔꯛꯏ, "ꯋꯥꯍꯪ ꯑꯃꯗ ꯄꯩꯁꯥ 3ꯅꯤ꯫ ꯑꯗꯨꯒ ꯅꯪꯒꯤ ꯄꯩꯁꯥꯗꯨꯒꯤ ꯃꯇꯤꯛ ꯆꯥꯕ ꯄꯥꯎꯈꯨꯝ ꯐꯪꯒꯅꯤ." ꯋꯥꯐꯝꯁꯤꯗ ꯅꯨꯄꯥꯗꯨ ꯃꯈꯨꯠ ꯆꯤꯡꯊꯣꯛꯈꯤꯗꯨꯅ ꯐꯨꯔꯤꯠ ꯈꯥꯎꯗꯒꯤ ꯑꯅꯥ ꯑꯃꯈꯛ ꯂꯧꯊꯣꯛꯂꯝꯃꯤ꯫ ꯑꯗꯨꯒ ꯄꯥꯟꯖꯤ ꯑꯗꯨꯗ ꯂꯪꯁꯤꯜꯂꯛꯇꯨꯅ ꯍꯥꯏꯔꯛꯏ, "ꯑꯩꯅ ꯌꯦꯡꯅꯤꯡꯕ ꯋꯥꯐꯝ ꯈꯔ ꯂꯩ꯫ ꯀꯔꯤꯒꯨꯝꯕ ꯅꯪꯅ ꯁꯦꯔꯥꯟ ꯇꯨꯔꯥꯟꯒ ꯈꯨꯝꯂꯛꯂꯕꯗꯤ ꯑꯩꯒꯤ ꯄꯩꯁꯥꯁꯤ ꯁꯦꯟꯗꯣꯏꯒ ꯀꯣꯟꯅꯅ ꯍꯟꯒꯗꯕꯅꯤ." ꯄꯥꯟꯖꯤꯅ ꯈꯨꯝꯃꯤ, "ꯑꯗꯨꯗꯤ ꯀꯔꯤꯒꯨꯝꯕ ꯑꯩꯅ ꯈꯨꯝꯂꯛꯄ ꯄꯥꯎꯈꯨꯝꯒ ꯆꯥꯟꯅꯔꯕꯗꯤ ꯂꯨꯄꯥ 5 ꯄꯤꯕ ꯇꯥꯕ." ꯅꯨꯄꯥꯗꯨꯅ, "ꯑꯗꯨ ꯑꯣꯏꯔꯕꯗꯤ ꯑꯅꯥ 9 ꯄꯤꯕ ꯌꯥꯕ꯭ꯔꯥ?" ꯂꯝꯂꯥꯟꯕ ꯅꯨꯄꯥꯗꯨꯅ ꯑꯃꯨꯛ ꯈꯨꯝꯃꯤ, "ꯐꯔꯦ, ꯀꯔꯤꯒꯨꯝꯕ ꯅꯪꯅ ꯃꯥꯏꯊꯤꯔꯕꯗꯤ ꯃꯗꯨꯒꯤ ꯁꯔꯨꯛ 2 ꯍꯟꯒꯗꯕꯅꯤ꯫ ꯃꯗꯨ ꯑꯣꯏꯔꯕꯗꯤ ꯑꯩ ꯌꯥꯔꯦ." ꯉꯥꯏꯍꯥꯛ ꯌꯦꯠꯅꯔꯕꯒꯤ ꯃꯇꯨꯡꯗ ꯃꯈꯣꯏꯒꯤ ꯁꯤꯡꯅꯕꯗꯨ ꯌꯥꯅꯔꯝꯃꯤ꯫ ꯄꯥꯟꯖꯤꯗꯨꯅ ꯃꯈꯨꯠ ꯂꯣꯟꯅꯔꯒ ꯁꯣꯔꯒ ꯇꯝꯅ ꯏꯁꯣꯔꯕꯨ ꯅꯤꯡꯖꯔꯝꯃꯤ꯫ ꯃꯇꯝꯁꯤꯗ ꯂꯝꯂꯥꯟꯕ ꯅꯨꯄꯥꯗꯨꯅ ꯆꯨꯔꯨꯞ ꯑꯃꯈꯛ ꯃꯩꯈꯦꯠ ꯈꯦꯠꯇꯨꯅ ꯆꯝꯈꯠꯂꯝꯃꯤ꯫ ꯃꯩꯈꯦꯠꯇꯨꯒꯤ ꯃꯩꯉꯥꯜꯗꯨꯗ ꯄꯥꯟꯖꯤꯗꯨꯅ ꯅꯨꯄꯥꯗꯨꯒꯤ ꯃꯁꯛꯇꯨ ꯍꯥꯏꯐꯦꯠ ꯂꯥꯛꯁꯤꯟꯕ ꯉꯝꯍꯧꯔꯝꯃꯤ꯫ ꯀꯥꯔꯁꯤꯡꯅ ꯍꯣꯔꯣꯟ ꯈꯣꯡꯗꯨꯅ ꯊꯧꯈꯤꯕꯒꯤ ꯃꯈꯣꯜꯅ ꯃꯈꯣꯏ ꯉꯥꯏꯍꯥꯛꯇꯤ ꯂꯠꯀꯛ ꯇꯧꯔꯝꯃꯤ꯫ ꯁꯒꯣꯜ ꯒꯥꯔꯤꯒꯤ ꯃꯄꯨꯁꯤꯡꯁꯨ ꯃꯥꯒꯤ ꯁꯒꯣꯜꯁꯤꯡꯗ ꯇꯣꯡꯈꯠꯅꯈ꯭ꯔꯦ꯫ ꯅꯨꯄꯥꯗꯨ ꯃꯥꯒꯤ ꯆꯨꯔꯨꯞꯇꯨ ꯆꯤꯡꯂꯒ ꯃꯩꯈꯨꯗꯨ ꯀꯥꯝꯊꯣꯛꯂꯗꯨꯅ ꯅꯨꯡꯁꯤ ꯈꯪꯗꯕ ꯃꯤꯒꯨꯝ ꯐꯝꯂꯤ꯫ ꯄꯥꯟꯖꯤꯗꯨꯗꯤ ꯌꯥꯝꯅ ꯍꯩꯅꯗꯕ ꯅꯨꯡꯉꯥꯏꯇꯕ ꯐꯥꯎꯔꯝꯃꯤ꯫ ꯑꯗꯨꯒ ꯍꯥꯏꯔꯛꯏ, "ꯁꯦ, ꯅꯪꯒꯤ ꯑꯅꯥꯁꯦ ꯂꯧꯁꯤꯜꯂꯣ꯫ ꯉꯁꯤꯗꯤ ꯁꯤꯡꯅꯕꯁꯤ ꯇꯧꯔꯒꯨꯝꯁꯤ꯫ ꯈꯔ ꯊꯦꯡꯈ꯭ꯔꯦ." ꯃꯍꯥꯛ ꯃꯄꯣꯠ ꯃꯆꯩꯁꯤꯡꯗꯨ ꯌꯣꯝꯅꯅꯕ ꯁꯦꯝ ꯁꯥꯔꯝꯃꯤ꯫ ꯑꯇꯣꯞꯄ ꯅꯨꯄꯥꯗꯨꯅ ꯃꯥꯒꯤ ꯃꯈꯨꯗꯥꯡꯗꯨ ꯇꯥꯞ ꯄꯥꯏꯗꯨꯅ ꯍꯥꯏꯔꯛꯏ, "ꯍꯧꯖꯤꯛꯇꯤ ꯅꯪꯅ ꯍꯦꯛꯇ ꯇꯣꯛꯄ ꯌꯥꯔꯣꯏ꯫ ꯅꯪꯅ ꯑꯩꯕꯨ ꯂꯝꯕꯤꯁꯤꯗ ꯆꯨꯝꯅ ꯂꯥꯛꯆꯕꯗꯒꯤ ꯐꯥꯗꯨꯅ ꯆꯤꯡꯁꯤꯟꯈꯤꯕꯅꯤ." ꯐꯤꯚꯝꯁꯤꯗ ꯄꯥꯟꯖꯤꯗꯨ ꯅꯨꯄꯥꯗꯨꯒꯤ ꯈꯨꯕꯥꯝꯅꯨꯡꯗ ꯍꯥꯏꯔꯞ ꯅꯤꯛꯂꯞ ꯇꯧꯔꯝꯃꯤ꯫ ꯑꯗꯨꯒ ꯍꯥꯏꯔꯛꯏ, "ꯉꯁꯤꯗꯤ ꯑꯩꯕꯨ ꯊꯥꯗꯣꯛꯑꯣ꯫ ꯑꯩ ꯍꯌꯦꯡ ꯁꯣꯏꯗꯅ ꯅꯪꯒꯤꯗꯨ ꯌꯦꯡꯂꯒꯦ." ꯅꯨꯄꯥꯗꯨꯅ ꯃꯥꯒꯤ ꯃꯈꯨꯠꯇꯨ ꯃꯥꯒꯤ ꯃꯃꯥꯡꯗ ꯑꯃꯨꯛ ꯏꯟꯁꯤꯜꯂꯛꯂꯝꯃꯤ꯫ ꯑꯗꯨꯒ ꯍꯥꯏꯔꯛꯏ, "ꯁꯤꯡꯅꯕ ꯍꯥꯏꯕꯁꯤ ꯁꯤꯡꯅꯕꯅꯤ꯫ ꯍꯧꯖꯤꯛ ꯌꯦꯡꯗꯕ ꯌꯥꯔꯣꯏ." ꯄꯥꯟꯖꯤꯗꯨꯅ ꯃꯥꯒꯤ ꯑꯀꯤꯕꯗꯨ ꯐꯥꯊꯖꯔꯒ ꯑꯁꯨꯝꯅ ꯍꯥꯏꯔꯛꯏ, "ꯅꯪꯒꯤ ꯏꯃꯨꯡꯗ ꯅꯨꯄꯤ..." ꯅꯨꯄꯥꯗꯨꯅ ꯃꯔꯛ ꯊꯠꯇꯨꯅ ꯁꯥꯎꯅ ꯈꯨꯝꯂꯛꯂꯝꯃꯤ, "ꯇꯣꯛꯑꯣ, ꯑꯗꯨꯒꯨꯝꯕ ꯑꯃꯠꯇ ꯅꯠꯇꯦ ꯑꯩꯅ ꯄꯥꯝꯂꯤꯕꯁꯦ꯫ ꯑꯩꯅ ꯍꯧꯖꯤꯛ ꯊꯤꯕ ꯂꯥꯛꯂꯤꯕꯁꯤ ꯐꯪꯒꯗ꯭ꯔꯥ ꯐꯪꯂꯣꯏꯗ꯭ꯔꯥ ꯁꯤꯇꯪ ꯈꯨꯝꯃꯨ꯫ ꯑꯗꯨꯒ ꯑꯩ ꯍꯟꯈ꯭ꯔꯒꯦ꯫ ꯅꯠꯇ꯭ꯔꯕꯗꯤ ꯑꯩꯅ ꯅꯪꯒꯤ ꯁꯦꯡꯒꯥꯎꯒꯤ ꯁꯦꯟꯖꯣꯏꯁꯤꯡꯗꯨ ꯂꯣꯏꯅꯃꯛ ꯍꯥꯏꯗꯣꯛꯈ꯭ꯔꯒꯅꯤ." ꯄꯥꯟꯖꯤ ꯑꯗꯨꯅ ꯃꯆꯤꯟꯗ ꯃꯟꯇ꯭ꯔꯒꯨꯝꯕ ꯀꯔꯤꯒꯨꯝꯕ ꯈꯔ ꯃꯨꯔꯨꯝ ꯁꯣꯜꯂꯝꯃꯤ꯫ ꯑꯗꯨꯒ ꯍꯥꯏꯔꯛꯏ, "ꯐꯔꯦ, ꯑꯩ ꯍꯥꯏꯔꯒꯦ꯫ ꯑꯗꯨꯕꯨ ꯀꯔꯤꯒꯨꯝꯕ ꯑꯩꯅ ꯍꯥꯏꯔꯤꯕꯁꯤꯅ ꯅꯪꯉꯣꯟꯗ ꯄꯦꯜꯍꯜꯂꯕꯗꯤ ꯂꯨꯄꯥ 1 ꯄꯤꯕ ꯌꯥꯕ꯭ꯔꯥ? ꯅꯠꯇ꯭ꯔꯕꯗꯤ ꯑꯩ ꯀꯔꯤꯃꯠꯇ ꯍꯥꯏꯔꯣꯏ꯫ ꯅꯪꯅ ꯇꯧꯅꯤꯡꯕꯇ ꯇꯧ." ꯑꯃꯨꯛ ꯀꯟꯅ ꯃꯃꯜ ꯍꯨꯟꯅꯔꯕꯒꯤ ꯃꯇꯨꯡꯗ ꯅꯨꯄꯥꯗꯨꯅ ꯌꯥꯔꯝꯃꯤ꯫ ꯑꯗꯨꯗꯒꯤꯗꯤ ꯄꯥꯟꯖꯤꯅ ꯍꯥꯏꯔꯛꯂꯝꯃꯤ, "ꯅꯍꯥꯛ ꯃꯤꯍꯥꯠ ꯃꯤꯄꯨꯟ ꯑꯃꯒ ꯃꯔꯤ ꯂꯩꯅꯅ ꯌꯨꯝ ꯊꯥꯗꯣꯛꯂꯛꯄꯅꯤ, ꯆꯨꯝꯕ꯭ꯔꯥ?" ꯅꯨꯄꯥꯗꯨꯅ ꯈꯨꯝꯃꯤ, "ꯍꯥꯏꯌꯨꯅꯦ, ꯂꯣꯏꯅ ꯍꯥꯏꯈꯣꯅꯦ." "ꯑꯃꯨꯛꯈꯛ ꯅꯪꯉꯣꯟꯗ ꯀꯅꯥꯅꯣ ꯑꯃꯈꯛꯅ ꯊꯥꯡ ꯁꯣꯔꯤ ꯑꯃꯅ ꯊꯤꯟꯈꯤ." "ꯆꯨꯝꯃꯤ." ꯃꯁꯤ ꯍꯥꯏꯗꯨꯅ ꯃꯍꯥꯛꯀꯤ ꯃꯊꯕꯥꯛꯇ ꯇꯥꯔꯤꯕ ꯗꯥꯛꯇꯨ ꯎꯠꯂꯝꯃꯤ꯫ "ꯑꯗꯨꯗꯒꯤꯗꯤ ꯅꯍꯥꯛꯄꯨ ꯃꯅꯥꯛ ꯅꯛꯄ ꯒꯨꯍꯥ ꯑꯃꯗ ꯊꯥꯗꯔꯝꯈꯤ꯫
ꯅꯪꯕꯨ ꯁꯤꯔꯁꯅꯨ ꯍꯥꯏꯅ ꯂꯪꯊꯣꯛꯂꯝꯕꯅꯤ ꯃꯇꯝꯗꯨꯗ ꯂꯝꯂꯥꯟꯕ ꯅꯨꯄꯥꯗꯨ ꯑꯄꯦꯟꯕꯅ ꯂꯥꯛꯍꯠꯈꯤꯗꯨꯅ ꯑꯁꯨꯝꯅ ꯍꯥꯏꯔꯛꯂꯝꯃꯤ ꯑꯁꯦꯡꯕꯅꯤ ꯀꯔꯤꯒꯨꯝꯕ ꯂꯝꯕꯤ ꯑꯆꯠ ꯑꯋꯣꯛꯁꯤꯡ ꯂꯥꯛꯄꯗꯨꯅ ꯇꯥꯟ ꯆꯥꯅꯗꯨꯅ ꯒꯨꯍꯥ ꯃꯅꯨꯡꯗ ꯌꯦꯡꯂꯝꯗ꯭ꯔꯕꯗꯤ ꯑꯩ ꯁꯤꯔꯝꯂꯒꯗꯕꯅꯤ ꯀꯩꯗꯧꯉꯩ ꯑꯩꯅ ꯃꯥꯕꯨ ꯐꯪꯒꯅꯤ ꯄꯥꯟꯖꯤꯗꯨꯅ ꯈꯨꯝꯃꯤ ꯒꯨꯔꯨ ꯅꯥꯌꯛ ꯅꯨꯄꯥꯗꯨꯅ ꯉꯛꯆꯥꯟꯅꯗꯨꯅ ꯍꯥꯏꯔꯛꯏ ꯅꯍꯥꯛ ꯑꯩꯒꯤ ꯃꯤꯡꯁꯨ ꯈꯪꯕ ꯉꯝꯕ꯭ꯔꯥ ꯄꯥꯟꯖꯤꯗꯨꯅ ꯑꯇꯩ ꯄꯨꯝꯅꯃꯛ ꯈꯪꯂꯤꯕ ꯑꯁꯤꯒꯨꯝꯕꯅꯤ ꯒꯨꯔꯨ ꯅꯥꯌꯛ ꯑꯩꯅ ꯍꯥꯏꯔꯤꯕꯁꯤ ꯃꯨꯟꯅ ꯇꯥꯎ ꯅꯍꯥꯛꯀꯤ ꯂꯩꯐꯝꯗꯨ ꯃꯐꯝꯁꯤꯗꯒꯤ ꯅꯨꯃꯤꯠ ꯅꯤꯅꯤꯒꯤ ꯈꯣꯡꯆꯠ ꯑꯣꯏꯒꯅꯤ ꯃꯊꯪꯒꯤ ꯔꯦꯜ ꯇꯣꯡꯗꯨꯅ ꯃꯐꯝꯁꯤ ꯊꯥꯗꯣꯛꯈ꯭ꯔꯣ ꯑꯩꯅ ꯅꯪꯒꯤ ꯈꯨꯕꯥꯛ ꯃꯩꯁꯤꯗꯒꯤ ꯈꯪꯕꯗꯗꯤ ꯅꯍꯥꯛ ꯌꯨꯝ ꯊꯥꯗꯣꯛꯇꯨꯅ ꯆꯠꯂꯕꯗꯤ ꯑꯆꯧꯕ ꯈꯨꯗꯣꯡꯊꯤꯕ ꯑꯃꯅ ꯅꯪꯕꯨ ꯉꯥꯏꯔꯤ ꯑꯗꯨꯗꯒꯤꯗꯤ ꯄꯥꯟꯖꯤꯗꯨꯅ ꯈꯨꯗꯣꯟꯅ ꯆꯞꯂꯒ ꯑꯁꯦꯡꯕ ꯎꯠ ꯈꯔ ꯈꯥꯎ ꯃꯅꯨꯡꯗꯒꯤ ꯂꯧꯊꯣꯛꯂꯝꯃꯤ ꯑꯗꯨꯒ ꯅꯨꯄꯥꯗꯨꯗ ꯄꯤꯔꯒ ꯍꯥꯏꯔꯛꯂꯝꯃꯤ ꯃꯁꯤ ꯂꯥꯏꯕꯛꯇ ꯇꯩꯁꯤꯜꯂꯨ ꯑꯗꯨꯒ ꯅꯪ ꯅꯌꯨꯝ ꯃꯥꯏꯀꯩ ꯄꯥꯡꯈ꯭ꯔꯣ ꯀꯩꯗꯧꯉꯩꯗ ꯑꯃꯨꯛ ꯃꯈꯥ ꯄꯥꯡꯅ ꯂꯥꯛꯀꯅꯨꯀꯣ ꯃꯗꯨꯗꯅ ꯅꯪ ꯆꯍꯤ 100 ꯄꯨꯟꯁꯤꯕ ꯉꯝꯒꯗꯧꯔꯤꯕꯅꯤ ꯅꯨꯄꯥꯗꯨꯅ ꯄꯥꯎꯈꯨꯝ ꯑꯣꯏꯅ ꯍꯥꯏꯔꯛꯂꯝꯃꯤ ꯃꯇꯨꯡꯗꯗꯤ ꯑꯩ ꯀꯔꯤꯒꯤ ꯌꯨꯝ ꯊꯥꯗꯣꯛꯂꯨꯅꯤ ꯃꯍꯥꯛꯇꯨꯕꯨꯅꯤ ꯑꯩꯅ ꯃꯔꯛ ꯃꯔꯛꯇ ꯊꯤꯕ ꯆꯠꯂꯤꯕꯁꯦ ꯊꯦꯡꯅꯕ ꯃꯐꯝꯗ ꯂꯣꯏꯁꯤꯟꯒꯦ ꯍꯥꯏꯅ ꯑꯁꯨꯝꯅ ꯍꯥꯏꯔꯒ ꯃꯀꯣꯛ ꯍꯥꯏꯔꯛꯂꯝꯃꯤ ꯑꯗꯨꯒ ꯑꯃꯨꯛꯁꯨ ꯃꯈꯥ ꯇꯥꯔꯛꯑꯦ ꯃꯍꯥꯛ ꯑꯩꯒꯤ ꯈꯨꯠꯇꯒꯤ ꯍꯦꯛ ꯅꯥꯟꯊꯣꯛꯈꯤꯗ ꯑꯗꯨꯕꯨ ꯃꯥꯁꯨ ꯃꯥꯅ ꯇꯧꯈꯤꯕ ꯂꯤꯆꯠꯀꯤ ꯐꯜ ꯑꯣꯏꯅ ꯃꯤꯁꯤ ꯆꯥꯅꯗꯤ ꯁꯤꯔꯝꯂꯣꯏ ꯃꯇꯝꯗꯨꯗ ꯄꯥꯟꯖꯤꯅ ꯍꯥꯏꯔꯛꯏ ꯑꯁꯦꯡꯕꯃꯛꯅꯤ ꯃꯍꯥꯛꯇꯨ ꯂꯣꯔꯤ ꯃꯈꯥꯗ ꯆꯞꯈꯥꯏꯗꯨꯅ ꯁꯤꯈꯤꯕꯅꯤ ꯃꯗꯨ ꯇꯥꯕꯗ ꯅꯨꯄꯥꯗꯨ ꯄꯦꯟꯕꯒꯨꯝ ꯇꯧꯈꯤ ꯄꯥꯟꯖꯤꯗꯨꯅ ꯃꯥꯒꯤ ꯃꯄꯣꯠ ꯃꯆꯩꯁꯤꯡꯗꯨ ꯃꯥꯒꯤ ꯈꯥꯎꯗ ꯍꯥꯞꯆꯤꯟꯕ ꯃꯇꯝꯗꯗꯤ ꯃꯐꯝꯗꯨ ꯏꯇꯥꯛ ꯇꯥꯛꯂꯝꯂꯦ ꯂꯝꯂꯥꯟꯕ ꯅꯨꯄꯥ ꯑꯗꯨꯁꯨ ꯁꯦꯟꯖꯣꯏ ꯈꯨꯕꯥꯝ ꯑꯃꯈꯛ ꯄꯤꯔꯝꯂꯒ ꯃꯝꯂꯤ ꯃꯝꯂꯤꯕ ꯃꯔꯛꯇꯨꯗ ꯆꯠꯈ꯭ꯔꯦ ꯄꯥꯟꯖꯤꯗꯨꯅ ꯃꯌꯨꯝ ꯌꯧꯔꯛꯄ ꯃꯇꯝꯗꯗꯤ ꯃꯈꯩ ꯐꯪꯅ ꯊꯦꯡꯂꯦ ꯃꯥꯒꯤ ꯅꯨꯄꯤꯅ ꯊꯣꯡꯖꯤꯟꯗ ꯉꯥꯊꯔꯒ ꯃꯍꯥꯛꯄꯨ ꯉꯥꯏꯔꯒ ꯂꯩꯔꯝꯈꯤ ꯑꯗꯨꯒ ꯊꯦꯡꯂꯛꯄꯒꯤ ꯃꯔꯝꯁꯨ ꯇꯥꯈꯠꯂꯛꯈꯤ ꯃꯍꯥꯛꯅ ꯏꯃꯨꯡꯗ ꯐꯪꯂꯛꯄ ꯁꯦꯟꯖꯣꯏꯁꯤꯡꯗꯨ ꯃꯥꯒꯤ ꯅꯨꯄꯤꯒꯤ ꯃꯃꯥꯡꯗ ꯊꯥꯗꯔꯝꯃꯤ ꯑꯗꯨꯒ ꯍꯥꯏꯔꯛꯏ ꯇꯤꯌꯨ ꯃꯤ ꯑꯃꯗꯒꯤ ꯄꯨꯟꯅ ꯐꯪꯍꯧꯕꯅꯤ ꯃꯥꯒꯤ ꯅꯨꯄꯤꯅ ꯃꯁꯤꯡ ꯊꯤꯔꯗꯨꯅ ꯍꯥꯏꯔꯛꯏ ꯑꯅꯥ 12ꯅꯤ ꯃꯍꯥꯛ ꯍꯔꯥꯎꯕꯅ ꯊꯨꯝꯍꯠꯂꯝꯃꯤ ꯑꯗꯨꯒ ꯃꯈꯥ ꯇꯥꯔꯛꯏ ꯍꯌꯦꯡꯗꯤ ꯑꯍꯥꯎ ꯑꯊꯨꯝ ꯈꯔꯒ ꯌꯨꯕꯤꯒ ꯂꯩꯔꯨꯕ ꯇꯥꯔꯦ ꯑꯉꯥꯡꯁꯤꯡꯅ ꯆꯥꯅꯤꯡꯉꯤ ꯍꯥꯏꯗꯨꯅ ꯅꯤꯡꯉꯥꯏ ꯇꯧꯔꯛꯂꯤꯕꯁꯦ ꯅꯨꯃꯤꯠ ꯀꯌꯥꯅꯤ ꯁꯨꯔꯕꯅꯤ ꯍꯌꯦꯡꯗꯤ ꯀꯔꯤꯅꯣ ꯍꯥꯎꯗꯨꯕꯨ ꯈꯔ ꯍꯧꯕꯤꯕ ꯇꯥꯔꯦ ꯃꯇꯝꯗꯨꯗ ꯑꯃꯨꯛ ꯄꯥꯟꯖꯤꯗꯨꯅ ꯍꯥꯏꯔꯛꯏ ꯃꯗꯨꯒꯤ ꯃꯤꯔꯩ ꯍꯠꯇꯨ ꯑꯩꯉꯣꯟꯗ ꯅꯝꯊꯥꯛ ꯇꯧꯔꯝꯂꯤꯕꯅꯤ ꯂꯨꯄꯥ 1 ꯄꯤꯅꯤ ꯍꯥꯏꯔꯝꯂꯒ ꯃꯥꯒꯤ ꯅꯨꯄꯤꯗꯨꯅ ꯑꯃꯨꯛ ꯌꯦꯡꯈꯠꯂꯛꯏ ꯅꯪꯁꯤ ꯉꯁꯤꯗꯤ ꯃꯥꯏꯊꯣꯡ ꯂꯪꯁꯤꯟꯕ ꯃꯥꯜꯂꯤꯗ ꯀꯔꯤ ꯇꯧꯔꯕꯒꯦ ꯀꯔꯤꯁꯨ ꯇꯧꯗꯦꯗ ꯑꯁꯨꯝꯅ ꯍꯥꯏꯅꯗꯨꯅ ꯃꯈꯣꯏ ꯆꯥꯛ ꯇꯣꯛꯂꯕ ꯃꯇꯨꯡꯗ ꯀꯥꯡꯊꯣꯜꯗ ꯃꯈꯣꯡ ꯌꯥꯟꯊꯔꯒ ꯐꯝꯂꯗꯨꯅ ꯄꯥꯟꯖꯤꯗꯨꯅ ꯃꯥꯒꯤ ꯅꯨꯄꯤꯗ ꯍꯥꯏꯔꯛꯂꯝꯃꯤ ꯉꯁꯤꯁꯤ ꯑꯩꯒꯤ ꯄꯨꯟꯁꯤꯒꯤ ꯑꯣꯏꯅ ꯀꯨꯏꯅ ꯄꯨꯔꯛꯂꯕ ꯑꯆꯧꯕ ꯄꯣꯠꯂꯨꯝ ꯑꯃꯈꯛ ꯀꯣꯛꯊꯣꯛꯈ꯭ꯔꯕꯅꯤ ꯆꯍꯤ ꯀꯌꯥꯒꯤ ꯃꯃꯥꯡꯗ ꯑꯩꯒꯤ ꯏꯈꯨꯠꯁꯤꯅ ꯃꯤ ꯑꯃꯈꯛ ꯍꯥꯠꯂꯨꯏ ꯑꯗꯨꯅ ꯃꯤꯍꯥꯠꯄꯅꯤ ꯍꯥꯏꯅ ꯏꯇꯣꯝꯇ ꯈꯟꯖꯈꯤꯕꯅꯤ ꯃꯔꯝꯗꯨꯃꯛꯅꯅꯤ ꯑꯩꯅ ꯑꯩꯒꯤ ꯌꯨꯝ ꯊꯥꯗꯣꯛꯂꯒ ꯃꯐꯝꯁꯤꯗ ꯆꯦꯜꯂꯛꯈꯤꯕꯁꯦ ꯑꯗꯨꯕꯨ ꯑꯩꯅ ꯍꯥꯠꯂꯤꯕꯗꯨꯗꯤ ꯁꯤꯔꯝꯗ꯭ꯔꯦ ꯃꯗꯨꯗ ꯃꯥꯒꯤ ꯅꯨꯄꯤꯅ ꯅꯨꯡꯁꯥ ꯊꯤꯅ ꯍꯥꯏꯔꯛꯏ ꯃꯤ ꯍꯥꯠꯀꯦ ꯍꯣꯠꯅꯔꯨꯔꯕ ꯄꯥꯟꯖꯤꯗꯨꯅ ꯈꯨꯝꯃꯤ ꯑꯩꯈꯣꯏꯒꯤ ꯈꯨꯡꯒꯪꯗꯅꯤ ꯃꯇꯝꯗꯣ ꯑꯩ ꯉꯥꯎꯁꯤꯟꯅꯕ ꯅꯍꯥ ꯑꯣꯏꯔꯤ ꯅꯣꯡꯃ ꯑꯩꯈꯣꯏ ꯈꯔ ꯌꯨ ꯄꯨꯝꯕꯈꯩ ꯊꯛꯆꯤꯟꯅꯔꯝꯃꯤ ꯑꯗꯨꯒ ꯖ꯭ꯋꯥꯔ ꯁꯥꯟꯅꯔꯝꯕꯗꯒꯤ ꯃꯔꯩ ꯌꯦꯠꯅꯔꯛꯇꯨꯅ ꯁꯥꯊꯤꯅ ꯐꯨꯅꯔꯝꯈꯤ ꯐꯔꯦ ꯃꯗꯨꯕꯨ ꯍꯧꯖꯤꯛꯇ ꯈꯜꯂꯨꯗꯨꯅ ꯀꯔꯤ ꯇꯧꯔꯨꯒꯕꯅꯣ ꯑꯁꯨꯝꯅ ꯄꯥꯟꯖꯤꯗꯨꯅ ꯍꯀꯥꯝ ꯆꯜꯂꯗꯨꯅ ꯀꯥꯡꯊꯣꯜ ꯃꯊꯛꯇꯨꯗ ꯃꯁꯥꯗꯨ ꯇꯤꯡꯊꯣꯛꯇꯨꯅ ꯑꯃꯨꯛ ꯃꯈꯥ ꯇꯥꯔꯛꯂꯝꯃꯤ ꯇꯨꯝꯕ ꯃꯇꯝ ꯑꯣꯏꯔꯁꯦ ꯇꯨꯝꯃꯁꯤ